ꯏꯆꯤꯟ ꯏꯅꯥꯎ ꯃꯌꯥꯝ, ꯃꯩꯇꯩꯒꯤ ꯈꯨꯟꯁꯤꯡꯕꯨ ꯀꯨꯀꯤꯒꯤ ꯈꯨꯟꯗ ꯑꯣꯟꯊꯣꯛꯑꯝꯃꯦ꯫ ꯌꯥꯝꯅ ꯑꯔꯨꯕ ꯋꯥꯔꯤꯅꯤ, ꯏꯆꯤꯟ ꯏꯅꯥꯎ ꯃꯌꯥꯝ꯫ ꯇꯨꯃꯤꯟꯅ ꯂꯩꯕ ꯌꯥꯕ ꯃꯇꯥꯡ ꯅꯠꯇꯦ꯫ ꯇꯔꯥꯏ ꯇꯔꯥꯏ ꯂꯩꯊꯣꯛꯄꯤꯒꯅꯨ꯫ ꯃꯣꯔꯦꯗ ꯆꯍꯤ ꯂꯤꯁꯤꯡ ꯀꯌꯥꯒꯤ ꯃꯃꯥꯡꯗꯒꯤ ꯃꯩꯇꯩꯅ ꯈꯨꯟꯗꯥ ꯂꯩꯇꯥꯗꯨꯅ ꯂꯩꯔꯝꯃꯤꯕ ꯑꯗꯨꯒꯨꯝꯕ ꯃꯩꯇꯩꯒꯤ ꯈꯨꯟ ꯃꯌꯥꯝꯗꯣ ꯀꯨꯀꯤꯁꯤꯡꯒꯤ ꯈꯨꯟꯗ ꯑꯣꯏꯅ ꯑꯣꯟꯊꯣꯛꯑꯝꯃꯦ꯫ ꯃꯃꯥꯡꯗꯁꯨ MHT ꯊꯥꯕ ꯒꯥꯔꯤ ꯃꯅꯤꯄꯨꯔ ꯃꯅꯨꯡꯗ ꯆꯠꯄ ꯌꯥꯔꯣꯏ ꯍꯥꯏꯅ ꯍꯥꯏꯈ꯭ꯔꯕꯅꯤ꯫ ꯑꯁꯤ ꯃꯤꯁꯑꯟꯗꯔꯁꯇꯦꯟꯗꯤꯡꯔꯥ? ꯅꯠꯇ꯭ꯔꯒ ꯀꯔꯤ ꯄ꯭ꯔꯤ ꯄ꯭ꯂꯥꯟꯅꯣ? ꯍꯧꯖꯤꯛ ꯑꯃꯨꯛꯀ ꯑꯃꯨꯛ ꯃꯣꯔꯦꯗ ꯂꯩꯔꯤꯕ ꯃꯩꯇꯩꯒꯤ ꯈꯨꯟ ꯃꯌꯥꯝꯁꯦ ꯀꯨꯀꯤꯁꯤꯡꯒꯤ ꯈꯨꯟꯗ ꯑꯣꯟꯊꯣꯛꯏꯕꯁꯦ ꯑꯁꯤꯅ ꯀꯔꯤꯅꯣ? ꯍꯧꯖꯤꯛ ꯍꯧꯖꯤꯛ ꯍꯦꯜꯊ ꯀꯥꯔꯗ ꯄꯣꯔꯇꯦꯜꯗ ꯃꯩꯇꯩꯁꯤꯡꯒꯤ ꯈꯨꯟꯒꯤ ꯂꯤꯁ ꯂꯥꯛꯇꯦ ꯍꯥꯏꯅ ꯍꯥꯏꯔꯛꯏꯕꯁꯦ ꯑꯁꯤ ꯀꯔꯤꯅꯣ, ꯏꯆꯤꯟ ꯏꯅꯥꯎ ꯃꯌꯥꯝ? ꯑꯩꯈꯣꯏ ꯇꯨꯃꯤꯟꯅ ꯂꯩꯕ ꯌꯥꯕ ꯃꯇꯥꯡ ꯑꯣꯏꯔꯤꯕ꯭ꯔꯥ, ꯅꯠꯇ꯭ꯔꯒꯅ ꯍꯧꯖꯤꯛ ꯑꯩꯈꯣꯏ ꯀꯔꯤ ꯇꯧꯁꯤꯒꯦ ꯍꯥꯏꯕꯁꯦ ꯇꯥꯟꯖꯥꯁꯤꯗ ꯈꯟꯊꯍꯧꯗ꯭ꯔꯒꯗꯤ ꯀꯔꯝꯕ ꯃꯇꯝꯗ ꯈꯟꯊꯗꯣꯔꯤꯕꯅꯣ? ꯑꯗꯣ ꯍꯧꯖꯤꯛ ꯗꯤꯄꯥꯔꯠꯃꯦꯟꯒ ꯃꯔꯤ ꯂꯩꯅꯕ ꯀꯥꯡꯕꯨꯗ ꯍꯪꯒꯠꯂꯨꯕ ꯃꯇꯝꯗ, ꯗꯤꯄꯥꯔꯠꯃꯦꯟꯒ ꯃꯔꯤ ꯂꯩꯅꯕ ꯀꯥꯡꯕꯨꯅ ꯈꯪꯍꯜꯂꯛꯄꯅꯤ, ꯍꯦꯜꯊ ꯀꯥꯔꯗ ꯄꯣꯔꯇꯦꯜꯗ ꯃꯩꯇꯩꯁꯤꯡꯒꯤ ꯈꯨꯟꯒꯤ ꯂꯤꯁ ꯂꯥꯛꯇꯦ ꯍꯥꯏꯔꯤꯕꯁꯦ꯫ ꯌꯥꯝ ꯂꯨꯔꯦꯀꯣ ꯐꯤꯕꯝꯁꯦ, ꯏꯆꯤꯟ ꯏꯅꯥꯎ ꯃꯌꯥꯝ꯫ ꯀꯅꯥꯒꯤ ꯑꯌꯥꯕ ꯄꯤꯔꯒ, ꯀꯅꯥꯅ ꯑꯌꯥꯕ ꯄꯤꯔꯤꯅꯣ ꯃꯩꯇꯩꯁꯤꯡꯒꯤ ꯈꯨꯟꯕꯨ ꯀꯛꯊꯠꯂꯒ ꯀꯨꯀꯤꯁꯤꯡꯒꯤ ꯈꯨꯟ ꯑꯣꯜꯍꯜꯂꯤꯕꯅꯣ ꯃꯣꯔꯦ ꯃꯅꯨꯡꯗ? ꯑꯁꯤ ꯃꯅꯤꯄꯨꯔ ꯃꯅꯨꯡꯗ ꯉꯁꯤ ꯇꯧꯔꯤꯕꯁꯤ ꯀꯔꯤꯅꯣ? ꯍꯧꯖꯤꯛ ꯍꯧꯖꯤꯛ ꯃꯩꯇꯩꯁꯤꯕꯨ ꯃꯨꯊꯠꯅꯕ, ꯃꯩꯇꯩꯒꯤ ꯈꯣꯡꯒꯨꯜ ꯃꯨꯊꯠꯂꯒꯦ ꯍꯥꯏꯅ ꯗꯤꯄꯥꯔꯠꯃꯦꯟꯅ ꯌꯥꯝꯅ ꯑꯆꯧꯕ ꯃꯇꯦꯡ ꯄꯥꯡꯁꯤꯟꯕ꯭ꯔꯥ, ꯁꯦꯟꯇ꯭ꯔꯦꯜ ꯒꯣꯚꯔꯟꯃꯦꯟꯅ ꯃꯩꯇꯩ ꯃꯨꯊꯠꯅꯕ ꯍꯣꯠꯅꯕ꯭ꯔꯥ ꯍꯥꯏꯕꯁꯦ ꯑꯆꯧꯕ ꯋꯥꯍꯪ ꯑꯃ ꯑꯣꯏꯔꯦꯕ꯫ ꯏꯟꯗꯤꯌꯥ ꯃꯅꯨꯡꯗ ꯆꯜꯂꯨꯔꯒ ꯑꯩꯈꯣꯏꯅ ꯁꯤꯀ꯭ꯌꯣꯔ ꯑꯣꯏꯗ꯭ꯔꯒꯗꯤ, ꯑꯩꯈꯣꯏꯕꯨ ꯄ꯭ꯔꯣꯇꯦꯛ ꯇꯧꯕꯤꯗ꯭ꯔꯒꯗꯤ, ꯑꯩꯈꯣꯏꯅ ꯏꯟꯗꯤꯌꯥ ꯃꯅꯨꯡꯗ ꯆꯜꯂꯨꯕꯒꯤ ꯑꯩꯈꯣꯏꯁꯦ ꯀꯔꯤ ꯀꯥꯟꯅꯔꯒꯦꯕ? ꯍꯧꯖꯤꯛ ꯃꯣꯔꯦ ꯃꯅꯨꯡꯗ ꯂꯩꯕ ꯃꯩꯇꯩꯒꯤ ꯈꯨꯟ ꯄꯨꯝꯅꯃꯛ ꯀꯨꯀꯤꯒꯤ ꯈꯨꯟꯗ ꯑꯣꯟꯊꯣꯛꯏꯕꯁꯦ ꯀꯔꯝ ꯍꯥꯏꯅꯅꯣ? ꯑꯁꯤ ꯃꯤꯁꯑꯟꯗꯔꯁꯇꯦꯟꯗꯤꯡ ꯑꯣꯏꯈ꯭ꯔꯦ ꯍꯥꯏꯗꯣꯔꯤꯕ꯭ꯔꯥ? ꯑꯩꯈꯣꯏꯅ ꯍꯧꯖꯤꯛ ꯊꯤꯒꯠꯂꯨꯔꯒꯅ ꯑꯁꯤ ꯃꯤꯁꯑꯟꯗꯔꯁꯇꯦꯟꯗꯤꯡ ꯑꯣꯏꯖꯕ ꯋꯥꯐꯝꯔꯕ, ꯏꯆꯤꯟ ꯏꯅꯥꯎ ꯃꯌꯥꯝ? ꯅꯠꯇ꯭ꯔꯒꯅ ꯅꯝꯐꯨ ꯍꯥꯐꯨꯗ ꯃꯩꯇꯩꯁꯤꯡꯒꯤ ꯈꯨꯟꯕꯨ ꯃꯨꯜꯂꯒ ꯀꯨꯀꯤꯁꯤꯡꯗ ꯄꯤꯒꯦꯅ ꯂꯥꯂꯣꯡ ꯁꯥꯟꯅꯔꯤꯕ꯭ꯔꯥꯕ? ꯀꯔꯤꯅꯣ ꯍꯧꯖꯤꯛ ꯁꯥꯟꯅꯔꯤꯕꯁꯦ, ꯏꯆꯤꯟ ꯏꯅꯥꯎ ꯃꯌꯥꯝ? ꯄꯥꯎꯁꯦ ꯇꯥꯃꯤꯟꯅꯔꯁꯤ꯫ ꯑꯩ ꯍꯤꯟꯗꯤꯗꯁꯨ ꯋꯥꯐꯝ ꯈꯖꯤꯛꯇꯪ ꯍꯥꯏꯖꯒꯦ꯫ ꯑꯩꯈꯣꯏ ꯁꯦꯟꯇ꯭ꯔꯦꯜ ꯒꯣꯚꯔꯟꯃꯦꯟ ꯑꯃꯗꯤ ꯗꯤꯄꯥꯔꯠꯃꯦꯟꯒ ꯃꯔꯤ ꯂꯩꯅꯕ ꯀꯥꯡꯕꯨꯁꯤꯡꯅ ꯑꯁꯤꯒꯤ ꯃꯇꯥꯡꯗ ꯑꯃꯨꯛ ꯀꯔꯤ ꯈꯟꯕꯤꯗꯣꯔꯤꯕꯅꯣ, ꯀꯔꯤ ꯍꯥꯏꯕꯤꯗꯣꯔꯤꯕꯅꯣ? ꯃꯩꯇꯩ ꯑꯩꯈꯣꯏꯁꯦ ꯀꯔꯤ ꯇꯧ ꯍꯥꯏꯅꯣ? ꯏꯁꯥꯒꯤ ꯏꯔꯝꯗꯝꯗ ꯌꯦꯜꯍꯧꯃꯤ ꯑꯃ ꯑꯣꯏꯅ ꯑꯁꯨꯛ ꯌꯥꯝꯅ ꯃꯩꯇꯩꯒꯤ ꯃꯊꯛꯇ ꯑꯣꯠꯄ ꯅꯩꯕ ꯇꯧꯔꯤꯕꯁꯦ ꯀꯔꯤꯒꯤꯅꯣ ꯍꯥꯏꯕꯁꯦ ꯑꯁꯤ ꯋꯥꯍꯪ ꯑꯃ ꯑꯣꯏꯅ ꯍꯪꯖꯒꯦ꯫ ꯃꯣꯔꯦꯗ ꯃꯩꯇꯩꯁꯤꯡ ꯈꯨꯟꯗꯥꯔꯝꯃꯤ ꯍꯥꯏꯕꯒꯤ ꯈꯣꯡꯒꯨꯜ ꯃꯨꯠꯊꯠꯅꯕ ꯍꯣꯠꯅꯕꯗ ꯗꯤꯄꯥꯔꯠꯃꯦꯟꯠꯁꯤꯡ ꯃꯇꯦꯡ ꯄꯥꯡꯁꯤꯜꯂꯕ꯭ꯔꯥ ꯆꯤꯡꯅꯕ ꯐꯥꯎꯔꯦ ꯍꯥꯏꯅ ꯀꯣꯞꯃꯦꯞꯅ ꯐꯣꯡꯗꯣꯔꯛꯈ꯭ꯔꯦ꯫ ꯑꯥꯙꯥꯔ ꯀꯥꯔꯗꯇ ꯂꯩꯈꯤꯕ ꯃꯩꯇꯩ ꯂꯩꯀꯥꯏꯁꯤꯡ ꯍꯦꯜꯊ ꯀꯥꯔꯗ ꯄꯤꯔꯛꯄꯗ ꯀꯨꯀꯤꯒꯤ ꯈꯨꯜ ꯑꯣꯟꯊꯣꯔꯛꯂꯦ꯫ ꯍꯦꯜꯊ ꯀꯥꯔꯗꯀꯤ ꯄꯣꯔꯇꯦꯜꯗ ꯃꯣꯔꯦꯒꯤ ꯃꯩꯇꯩ ꯂꯩꯀꯥꯏꯁꯤꯡ ꯌꯥꯎꯔꯝꯗ꯭ꯔꯦ ꯍꯥꯏꯔꯤ꯫ ꯃꯣꯔꯦꯗꯒꯤ ꯂꯥꯟꯖꯦꯟ ꯏꯆꯤꯟ ꯏꯅꯥꯎ ꯃꯌꯥꯝ, ꯑꯍꯥꯟꯕꯃꯛꯇꯗ ꯌꯥꯝꯅ ꯅꯨꯡꯉꯥꯏꯇꯕ ꯑꯃꯗꯤ ꯌꯥꯝꯅ ꯑꯔꯨꯕ ꯏꯟꯐꯣꯔꯃꯦꯁꯟ ꯑꯃꯇꯪ ꯍꯥꯟꯅ ꯌꯦꯡꯃꯤꯟꯅꯈꯤꯁꯤ꯫ ꯍꯧꯖꯤꯛ ꯍꯧꯖꯤꯛ ꯌꯥꯝꯅ ꯀꯟꯅ ꯚꯥꯏꯔꯦꯜ ꯑꯣꯏꯔꯤꯕ ꯑꯕꯗꯨꯜ ꯀꯥꯗꯤꯔꯒꯤ ꯑꯁꯤꯕ ꯍꯛꯆꯥꯡ ꯐꯨꯝꯕꯒꯤ ꯚꯤꯗꯤꯑꯣꯅꯤ ꯍꯥꯏꯅ ꯚꯥꯏꯔꯦꯜ ꯆꯠꯂꯤꯕꯁꯤꯒꯤ ꯃꯇꯥꯡꯗ ꯃꯅꯤꯄꯨꯔ ꯄꯨꯂꯤꯁꯀꯤ ꯃꯥꯏꯀꯩꯗꯒꯤ ꯈꯪꯍꯜꯂꯛꯄ ꯏꯟꯐꯣꯔꯃꯦꯁꯟ ꯑꯃ ꯃꯌꯥꯝ ꯇꯥꯃꯤꯟꯅꯁꯤ꯫ ꯑꯩꯈꯣꯏꯒꯤ ꯃꯩꯇꯩ ꯄꯥꯉꯜ ꯏꯆꯤꯟ ꯏꯅꯥꯎ ꯑꯕꯗꯨꯜ ꯀꯥꯗꯤꯔꯒꯤ ꯑꯁꯤꯕ ꯍꯛꯆꯥꯡ ꯐꯨꯝꯕꯒꯤ ꯚꯤꯗꯤꯑꯣꯅꯤ ꯍꯥꯏꯅ ꯍꯧꯖꯤꯛ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯏꯕꯁꯦ ꯑꯔꯥꯟꯕ ꯚꯤꯗꯤꯑꯣꯅꯤ꯫ ꯑꯁꯤ ꯃꯅꯤꯄꯨꯔꯒꯤ ꯚꯤꯗꯤꯑꯣ ꯅꯠꯇꯦ꯫ ꯍꯥꯏꯔꯤꯕ ꯚꯤꯗꯤꯑꯣ ꯑꯁꯦ ꯃꯦꯛꯁꯤꯀꯣꯒꯤ ꯚꯤꯗꯤꯑꯣꯅꯤ ꯍꯥꯏꯅ ꯃꯅꯤꯄꯨꯔ ꯄꯨꯂꯤꯁꯀꯤ ꯃꯥꯏꯀꯩꯗꯒꯤ ꯈꯪꯍꯜꯂꯛꯏ꯫ ꯑꯗꯨꯒ ꯑꯃꯨꯛꯀ ꯇꯥꯟꯖꯥꯁꯤꯗ ꯍꯥꯏꯖꯒꯗꯕꯗꯤ, ꯍꯧꯖꯤꯛ ꯍꯧꯖꯤꯛ ꯑꯩꯈꯣꯏꯒꯤ ꯃꯩꯇꯩ ꯄꯥꯉꯜ ꯏꯆꯤꯟ ꯏꯅꯥꯎ ꯑꯕꯗꯨꯜ ꯀꯥꯗꯤꯔꯒꯤ ꯌꯥꯝꯅ ꯅꯨꯡꯉꯥꯏꯇꯕ ꯇꯥꯟꯖꯥ ꯑꯁꯤꯗ ꯑꯩꯈꯣꯏ ꯐꯥꯎꯅ ꯊꯃꯣꯏꯗ ꯑꯁꯨꯛ ꯌꯥꯝꯅ ꯅꯨꯡꯉꯥꯏꯇꯕ ꯐꯥꯎꯔꯤ꯫ ꯑꯗꯨ ꯑꯣꯏꯔꯒꯗꯤ ꯚꯤꯛꯇꯤꯝ ꯐꯦꯃꯤꯂꯤꯗꯨꯒꯤ ꯊꯃꯣꯏꯗ ꯀꯗꯥꯏ ꯐꯥꯎꯕ ꯋꯥꯔꯝꯒꯅꯤ, ꯀꯗꯥꯏ ꯐꯥꯎꯕ ꯅꯨꯡꯉꯥꯏꯔꯝꯃꯣꯏ, ꯀꯗꯥꯏ ꯐꯥꯎꯕ ꯆꯥꯛꯑꯝꯒꯅꯤ? ꯍꯥꯏꯔꯤꯕ ꯇꯥꯟꯖꯥ ꯑꯁꯤꯗ ꯑꯃꯨꯛꯀ ꯑꯃꯨꯛ ꯑꯣꯏꯗ ꯄꯥꯗꯕ ꯁꯣꯁꯤꯌꯦꯜ ꯃꯤꯗꯤꯌꯥꯗ ꯑꯗꯨꯒꯨꯝꯕ ꯑꯕꯗꯨꯜ ꯀꯥꯗꯤꯔꯒꯤ ꯑꯁꯤꯕ ꯍꯛꯆꯥꯡ ꯐꯨꯝꯕꯒꯤ ꯚꯤꯗꯤꯑꯣꯅꯤ ꯍꯥꯏꯅ ꯑꯃꯨꯛ ꯚꯥꯏꯔꯦꯜ ꯇꯧꯊꯣꯔꯛꯏꯕꯁꯦ, ꯑꯁꯤꯒꯨꯝꯕ ꯑꯔꯥꯟꯕ ꯄꯥꯎ ꯁꯟꯗꯣꯛꯄꯤꯒꯅꯨ ꯍꯥꯏꯅ ꯄꯥꯔꯤ ꯏꯃꯣꯝ ꯆꯦꯅꯦꯜꯅ ꯏꯀꯣꯛ ꯅꯣꯟꯖꯔꯤ꯫ ꯑꯗꯨꯗꯤ ꯏꯆꯤꯟ ꯏꯅꯥꯎ ꯃꯌꯥꯝ ꯇꯥꯃꯤꯟꯅꯔꯁꯤ ꯃꯅꯤꯄꯨꯔ ꯄꯨꯂꯤꯁꯀꯤ ꯃꯥꯏꯀꯩꯗꯒꯤ ꯈꯪꯍꯜꯂꯛꯏꯕ ꯏꯟꯐꯣꯔꯃꯦꯁꯟ ꯑꯁꯦ꯫ ꯂꯣꯏꯁꯤꯟꯁꯤ ꯍꯥꯏꯔꯤ꯫ ꯃꯈꯥ ꯆꯠꯊꯔꯛꯄꯗ ꯁꯦꯁꯟ ꯑꯕꯗꯨꯜ ꯀꯥꯗꯤꯔ ꯐꯨꯝꯖꯤꯜꯂꯝꯕꯒꯤ ꯄꯤꯛꯆꯔ ꯏꯃꯦꯖ ꯈꯔ ꯚꯥꯏꯔꯦꯜ ꯆꯠꯂꯤꯕ ꯑꯗꯨ ꯃꯅꯤꯄꯨꯔ ꯄꯨꯂꯤꯁ ꯀꯟꯇ꯭ꯔꯣꯜ ꯔꯨꯝꯒꯤ ꯃꯇꯨꯡ ꯏꯟꯅ ꯃꯤꯁꯏꯟꯐꯣꯔꯃꯦꯁꯟ ꯑꯔꯥꯟꯕ ꯄꯥꯎꯅꯤ ꯍꯥꯏꯔꯤ꯫ ꯃꯗꯨꯗ ꯎꯔꯤꯕ ꯏꯃꯦꯖꯁꯤꯡ ꯑꯗꯨ ꯇꯤꯖꯣꯑꯥꯅꯥ ꯃꯦꯛꯁꯤꯀꯣꯒꯤ ꯊꯧꯗꯣꯛ ꯑꯃꯒꯤꯅꯤ ꯍꯥꯏꯔꯤ꯫ ꯂꯥꯟꯅ ꯁꯦꯁꯟ ꯀꯥꯗꯤꯔꯒꯤꯅꯤ ꯍꯥꯏꯅ ꯁꯟꯗꯣꯛꯂꯤ꯫ ꯃꯈꯥ ꯇꯥꯅ ꯑꯁꯤꯒꯨꯝꯕ ꯑꯔꯥꯟꯕ ꯄꯥꯎ ꯂꯩꯕꯥꯛ ꯃꯤꯌꯥꯝꯅ ꯊꯥꯖꯕꯤꯒꯅꯨ ꯑꯃꯁꯨꯡ ꯂꯤꯒꯦꯜ ꯑꯦꯛꯁꯟ ꯂꯧꯈꯠꯂꯒꯅꯤ ꯍꯥꯏꯕ ꯃꯅꯤꯄꯨꯔ ꯄꯨꯂꯤꯁ ꯀꯟꯇ꯭ꯔꯣꯜ ꯔꯨꯝꯅ ꯈꯪꯍꯜꯂꯛꯂꯤ꯫ ꯅꯥꯀꯟ ꯑꯃꯔꯣꯝꯗ ꯑꯃꯨꯛ ꯅꯤꯡꯊꯧꯖꯝ ꯕꯤꯔꯦꯟ, ꯕꯤꯁꯦꯝꯄꯨꯔ ꯗꯤꯁꯇ꯭ꯔꯤꯛꯀꯤ ꯐꯨꯕꯥꯂꯥꯗ ꯀꯨꯀꯤꯁꯤꯡꯅ ꯀꯥꯞꯄꯛꯄꯗꯒꯤ ꯍꯧꯖꯤꯛ ꯁꯣꯛꯇꯨꯅ ꯂꯩꯔꯦ꯫ ꯃꯁꯥꯒꯤ ꯃꯔꯝꯗ ꯂꯧ ꯁꯨꯅ ꯂꯩꯕ ꯃꯇꯝꯗ ꯀꯨꯀꯤꯁꯤꯡꯅ ꯅꯣꯡꯃꯩ ꯀꯥꯞꯄꯛꯏꯕꯁꯦ, ꯄ꯭ꯔꯦꯁꯤꯗꯦꯟꯠ ꯔꯨꯜ ꯃꯅꯨꯡꯗ ꯀꯨꯀꯤꯅ ꯀꯃꯥꯏꯅ ꯃꯩꯇꯩꯗ ꯅꯣꯡꯃꯩ ꯀꯥꯞꯁꯜꯂꯛꯏꯕꯅꯣꯕ? ꯈꯔꯅꯤ ꯃꯃꯥꯡꯗ ꯍꯥꯏꯕꯤꯈ꯭ꯔꯕꯅꯤ, ꯅꯣꯡꯃꯩ ꯀꯥꯞꯄꯛꯄ ꯃꯥꯏꯀꯩꯗ ꯑꯗꯨꯗ ꯆꯞ ꯆꯥꯕ ꯑꯦꯛꯁꯟ ꯂꯧꯒꯅꯤ ꯍꯥꯏꯅ꯫ ꯅꯣꯡꯃꯩ ꯀꯅꯥꯅ ꯀꯥꯞꯄꯛꯑꯦ? ꯍꯧꯖꯤꯛ ꯀꯨꯀꯤꯁꯤꯡꯅ ꯃꯩꯇꯩꯒꯤ ꯃꯊꯛꯇ ꯅꯣꯡꯃꯩ ꯀꯥꯞꯄꯛꯑꯦ, ꯃꯩꯇꯩ ꯁꯣꯛꯑꯦ꯫ ꯍꯧꯖꯤꯛ ꯃꯩꯇꯩ ꯁꯣꯛꯑꯕꯅꯤꯅ ꯃꯃꯥꯡꯗ ꯊꯝꯕꯤꯈꯤꯕ ꯋꯥꯐꯝ ꯃꯌꯥꯝꯗꯣ ꯑꯗꯨ ꯆꯞ ꯆꯥꯅ ꯑꯗꯨꯒꯤ ꯑꯦꯛꯁꯟ ꯂꯧꯕꯤꯒꯗ꯭ꯔꯥ, ꯅꯠꯇ꯭ꯔꯒꯅ ꯀꯨꯀꯤꯒ ꯅꯣꯡꯃꯩ ꯀꯥꯞꯄꯛꯄꯗ ꯃꯩꯇꯩ ꯁꯣꯛꯄ ꯃꯇꯝꯗ ꯎꯁꯤꯟꯅꯗꯕ ꯁꯥꯔ ꯂꯩꯗꯣꯔꯤꯕ꯭ꯔꯥ? ꯀꯔꯤꯒꯨꯝꯕ ꯃꯩꯇꯩꯅ ꯀꯥꯞꯄꯛꯄꯗ ꯀꯨꯀꯤꯅ ꯁꯣꯛꯄ ꯑꯣꯏꯔꯝꯃꯒꯗꯤ, ꯃꯩꯇꯩꯅ ꯀꯥꯞꯄꯒ ꯀꯨꯀꯤꯅ ꯍꯧꯖꯤꯛ ꯍꯧꯖꯤꯛ ꯏꯟꯖꯔꯗ ꯑꯣꯏꯅ ꯍꯣꯁꯄꯤꯇꯥꯂꯥꯏꯁ ꯑꯣꯏꯕ ꯇꯥꯔꯝꯃꯒꯗꯤ, ꯍꯧꯖꯤꯛ ꯌꯧꯐꯥꯎꯗ ꯀꯔꯤ ꯑꯣꯏꯔꯅꯤ? ꯑꯗꯣ ꯍꯧꯖꯤꯛ ꯍꯧꯖꯤꯛ ꯃꯩꯇꯩꯗꯤ ꯁꯣꯛꯑꯦ, ꯀꯨꯀꯤꯅ ꯀꯥꯞꯄꯛꯄꯗ ꯃꯩꯇꯩ ꯁꯣꯛꯇꯨꯅ ꯍꯧꯖꯤꯛ ꯍꯣꯁꯄꯤꯇꯥꯂꯥꯏꯁ ꯑꯣꯏꯅ ꯂꯩꯔꯦ꯫ ꯍꯧꯖꯤꯛ ꯄ꯭ꯔꯦꯁꯤꯗꯦꯟꯠ ꯔꯨꯜ ꯃꯅꯨꯡꯗ ꯅꯣꯡꯃꯩ ꯀꯥꯞꯄꯛꯏꯕ ꯀꯨꯀꯤꯁꯤꯡꯒꯤ ꯃꯊꯛꯇ ꯀꯔꯤ ꯑꯦꯛꯁꯟ ꯂꯧꯗꯣꯔꯤꯕꯅꯣ? ꯅꯠꯇ꯭ꯔꯒꯅ ꯑꯩꯈꯣꯏꯒꯤ ꯍꯧꯖꯤꯛ ꯍꯧꯖꯤꯛ ꯄ꯭ꯔꯦꯁꯤꯗꯦꯟꯠ ꯔꯨꯜ ꯃꯅꯨꯡꯗ ꯀꯨꯀꯤꯁꯤꯡꯅ ꯇꯧꯅꯤꯡꯕ ꯇꯧꯕ ꯌꯥꯏ ꯍꯥꯏꯅ ꯄꯤꯊꯣꯛꯈꯤꯕ ꯂꯩꯕ꯭ꯔꯥ ꯍꯥꯏꯕꯁꯦ ꯋꯥꯍꯪ ꯑꯃ ꯑꯣꯏꯅ ꯍꯪꯖꯒꯦ꯫ ꯀꯔꯤꯒꯤꯅꯣ ꯃꯩꯇꯩꯗꯇ ꯅꯝꯊꯔꯤꯕ, ꯃꯩꯇꯩ ꯈꯛꯇꯗ ꯍꯧꯖꯤꯛ ꯑꯀꯟꯕ ꯁꯛꯑꯒ ꯃꯩꯇꯩꯒꯤ ꯃꯊꯛꯇꯗ ꯔꯨꯜ ꯇꯧꯔꯤꯕ ꯃꯌꯥꯝꯁꯦ ꯀꯔꯤꯒꯤꯅꯣ? ꯈꯔꯅꯤ ꯃꯃꯥꯡꯗꯁꯨ ꯑꯉꯥꯡ ꯄꯤꯛꯂꯤꯕ ꯆꯍꯤ 11, 12ꯇ ꯐꯥꯖꯔꯤꯕ ꯑꯉꯥꯡꯁꯤꯡꯁꯨ ꯃꯈꯣꯡ ꯁꯣꯛꯄ ꯌꯥꯎꯈ꯭ꯔꯕꯅꯤ꯫ ꯑꯗꯣ ꯃꯄꯨꯟꯁꯤ ꯆꯨꯞꯄꯒꯤ ꯁꯣꯏꯅꯥꯏꯈ꯭ꯔꯕꯅꯤ꯫ ꯍꯧꯖꯤꯛ ꯑꯃꯨꯛꯀ ꯑꯃꯨꯛ ꯃꯩꯇꯩꯅ ꯃꯁꯥꯒꯤ ꯃꯔꯝꯗ ꯂꯧ ꯁꯨꯕ ꯃꯇꯝꯗ ꯀꯨꯀꯤꯅ ꯀꯥꯞꯄꯛꯄꯗꯤ ꯍꯧꯖꯤꯛ ꯁꯣꯛꯏꯕꯁꯦ ꯑꯁꯤ ꯀꯅꯥꯅ ꯗꯥꯏꯇ ꯂꯧꯗꯣꯔꯤꯕꯅꯣ ꯍꯥꯏꯕꯁꯦ ꯋꯥꯍꯪ ꯑꯃ ꯑꯣꯏꯅ ꯍꯪꯖꯒꯦ꯫ ꯅꯣꯡꯃꯩ ꯀꯥꯞꯄꯛꯄ ꯃꯥꯏꯀꯩꯗ ꯆꯞ ꯆꯥꯕ ꯑꯦꯛꯁꯟ ꯂꯧꯒꯅꯤ ꯍꯥꯏꯕꯤꯈꯤꯕꯅꯤ꯫ ꯑꯗꯣ ꯍꯧꯖꯤꯛ ꯆꯞ ꯆꯥꯕ ꯑꯦꯛꯁꯟ ꯂꯧꯕꯤꯒꯗ꯭ꯔꯥ? ꯀꯨꯀꯤꯅ ꯀꯥꯞꯄꯛꯄꯗꯒꯤ ꯍꯧꯖꯤꯛ ꯍꯧꯖꯤꯛ ꯃꯩꯇꯩ ꯁꯣꯛꯑꯦ, ꯃꯩꯇꯩ ꯍꯣꯁꯄꯤꯇꯥꯂꯥꯏꯁ ꯑꯣꯏꯅ ꯂꯩꯔꯦ꯫ ꯑꯁꯤꯗꯒꯤ ꯍꯦꯟꯅ ꯀꯔꯤ ꯄ꯭ꯔꯨꯐ ꯄꯤꯗꯣꯔꯤꯕꯅꯣ? ꯀꯨꯀꯤꯅ ꯃꯇꯝ ꯄꯨꯝꯕꯗ ꯂꯥꯟꯗꯥꯏ, ꯀꯨꯀꯤꯅ ꯄ꯭ꯔꯦꯁꯤꯗꯦꯟꯠ ꯔꯨꯜ ꯊꯨꯒꯥꯏ ꯍꯥꯏꯕꯁꯦ꯫ ꯇꯦꯟꯇꯛꯅ ꯃꯔꯨꯑꯣꯏꯕ ꯄꯥꯎ ꯑꯃ ꯑꯣꯏꯅ, ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯐꯨꯕꯂꯥꯗ ꯂꯧ ꯁꯨꯗꯨꯅ ꯂꯩꯖꯕ ꯅꯤꯡꯊꯧꯖꯝ ꯕꯤꯔꯦꯟ ꯀꯧꯕ ꯃꯤꯁꯛ ꯑꯃ ꯀꯨꯀꯤ ꯃꯤꯂꯤꯇꯦꯟꯠꯅ ꯆꯤꯡꯅꯕꯁꯤꯡꯅ ꯀꯥꯞꯂꯛꯄꯗ ꯅꯣꯡꯃꯩ ꯃꯔꯨꯅ ꯃꯈꯨꯠꯇ ꯄꯥꯟꯗꯨꯅ ꯁꯣꯛꯂꯤ ꯍꯥꯏꯔꯤ꯫ ꯍꯧꯖꯤꯛ ꯕꯤꯁꯅꯨꯄꯨꯔ ꯗꯤꯁꯇ꯭ꯔꯤꯛ ꯍꯣꯁꯄꯤꯇꯥꯜꯗ ꯀꯟꯅ ꯂꯥꯏꯀꯠꯅꯔꯤ ꯍꯥꯏꯕ ꯋꯥꯐꯝ ꯑꯃ ꯃꯌꯥꯝꯗ ꯊꯝꯖꯔꯤ꯫ ꯅꯥꯀꯟ ꯑꯃꯔꯣꯝꯗ ꯑꯃꯨꯛ ꯂꯣꯡꯖꯝ ꯈꯥꯕꯕꯨ ꯑꯦꯅꯤ ꯄꯥꯔꯇꯤ ꯅꯠꯇ꯭ꯔꯒ ꯂꯨꯞꯀꯤ ꯏꯆꯤꯟ ꯏꯅꯥꯎꯁꯤꯡꯅ ꯆꯪꯖꯐꯝ ꯄꯤꯕꯤꯒꯅꯨ ꯍꯥꯏꯅ ꯑꯔꯥꯝꯕꯥꯏ ꯇꯦꯡꯒꯣꯜꯒꯤ ꯂꯨꯆꯤꯡꯄꯨꯔꯦꯟ ꯑꯣꯏꯕꯤꯔꯤꯕ ꯀꯣꯔꯧꯉꯥꯟꯕ ꯈꯨꯃꯟꯅ ꯌꯥꯝꯅ ꯄꯦꯟꯗꯕꯒ ꯂꯣꯏꯅꯅ ꯌꯥꯝꯅ ꯊꯃꯣꯏ ꯁꯣꯛꯅ ꯌꯥꯝꯅ ꯅꯨꯡꯉꯥꯏꯇꯅ ꯋꯥꯐꯝ ꯀꯌꯥ ꯑꯃ ꯊꯝꯕꯤꯔꯛꯏ꯫ ꯍꯥꯏꯔꯤꯕ ꯄꯥꯎꯁꯦ ꯇꯥꯃꯤꯟꯅꯁꯤꯀꯣ꯫ ꯀꯔꯤꯒꯤꯅꯣ ꯑꯩꯈꯣꯏꯒꯤ ꯑꯔꯥꯝꯕꯥꯏ ꯇꯦꯡꯒꯣꯜꯒꯤ ꯂꯨꯆꯤꯡꯄꯨꯔꯦꯟ ꯑꯣꯏꯕꯤꯔꯤꯕ ꯀꯣꯔꯧꯉꯥꯟꯕ ꯈꯨꯃꯟꯅ ꯑꯁꯨꯃꯥꯏꯅ ꯋꯥꯐꯝ ꯊꯝꯕꯤꯔꯛꯏꯕꯁꯦ ꯃꯌꯥꯝꯅꯁꯨ ꯍꯦꯟꯅ ꯈꯪꯉꯝꯒꯅꯤꯀꯣ꯫ ꯂꯣꯡꯖꯝ ꯈꯥꯕꯅ ꯇꯧꯔꯝꯃꯤꯕ ꯃꯇꯧ ꯃꯑꯣꯡꯒꯤ ꯃꯇꯨꯡ ꯏꯟꯅ ꯑꯔꯥꯝꯕꯥꯏ ꯇꯦꯡꯒꯣꯜꯒꯤ ꯂꯨꯆꯤꯡꯄꯨꯔꯦꯟ ꯀꯣꯔꯧꯉꯥꯟꯕ ꯈꯨꯃꯟꯅ ꯉꯁꯤ ꯌꯧꯐꯥꯎꯗ ꯃꯩꯇꯩꯁꯤꯡꯒꯤꯗꯃꯛꯇ ꯑꯃꯗꯤ ꯌꯦꯜꯍꯧꯃꯤꯒꯤꯗꯃꯛꯇ, ꯏꯐꯨꯔꯨꯞꯀꯤꯗꯃꯛꯇ ꯑꯗꯨꯛꯀꯤ ꯃꯇꯤꯛ ꯀꯠꯊꯣꯛꯑꯒ ꯂꯥꯛꯏ꯫ ꯃꯩꯇꯩ ꯃꯌꯥꯝꯕꯨ ꯄꯨꯟꯁꯤꯟꯅꯕ ꯍꯣꯠꯅꯔꯛꯏ꯫ ꯇꯥꯟꯖꯥ ꯑꯁꯤꯗ ꯑꯃꯨꯛꯀ ꯑꯃꯨꯛ ꯂꯣꯡꯖꯝ ꯈꯥꯕꯅ ꯇꯧꯔꯝꯃꯤꯕ ꯃꯇꯧ ꯃꯑꯣꯡ ꯑꯁꯤꯗ ꯑꯗꯨꯛꯀꯤ ꯃꯇꯤꯛ ꯄꯦꯟꯗꯦ, ꯑꯩꯈꯣꯏ ꯐꯥꯎꯅ ꯄꯦꯟꯗꯦ꯫ ꯑꯗꯨꯒ ꯉꯁꯤ ꯀꯣꯔꯧꯉꯥꯟꯕ ꯈꯨꯃꯟꯅ ꯄꯤꯛꯂꯤꯕ ꯆꯍꯤꯁꯤꯒꯤ ꯃꯇꯥꯡ ꯏꯟꯅ ꯃꯍꯥꯛꯅ ꯄꯨꯔꯤꯕ ꯊꯧ ꯃꯌꯥꯝꯁꯦ, ꯃꯥꯅ ꯍꯧꯖꯤꯛ ꯍꯧꯖꯤꯛ ꯈꯜꯂꯤꯕ ꯏꯔꯝꯗꯝꯒꯤ ꯀꯠꯊꯣꯛꯏꯕ ꯁꯦꯀ꯭ꯔꯤꯐꯥꯏꯁ ꯃꯌꯥꯝꯁꯤꯒ ꯂꯣꯏꯅꯅ ꯃꯍꯥꯛꯀꯤ ꯃꯊꯛꯇ ꯇꯥꯔꯤꯕ ꯆꯥꯔꯖ ꯃꯌꯥꯝꯁꯦ ꯍꯧꯖꯤꯛ ꯄꯦꯟꯗꯕꯅ ꯊꯜꯂꯛꯑꯕꯅꯦꯕ꯫ ꯑꯗꯨꯗ ꯑꯔꯥꯝꯕꯥꯏ ꯇꯦꯡꯒꯣꯜꯒꯤ ꯂꯨꯆꯤꯡꯄꯨꯔꯦꯟ ꯑꯣꯏꯕꯤꯔꯤꯕ ꯀꯣꯔꯧꯉꯥꯟꯕ ꯈꯨꯃꯟꯅ ꯊꯝꯃꯛꯏꯕ ꯋꯥꯐꯝꯁꯤꯗ ꯄꯥꯔꯤꯃꯣꯝ ꯆꯦꯅꯦꯜꯁꯨ ꯁꯧꯒꯠꯆꯔꯤꯑꯕ꯫ ꯑꯗꯣ ꯄꯥꯎꯁꯦ ꯑꯃꯨꯛꯇ ꯇꯥꯃꯤꯟꯅꯁꯤ ꯏꯆꯤꯟ ꯏꯅꯥꯎ ꯃꯌꯥꯝ꯫ ꯑꯔꯥꯝꯕꯥꯏ ꯇꯦꯡꯒꯣꯜꯒꯤ ꯂꯨꯆꯤꯡꯄꯨꯔꯦꯟ ꯑꯣꯏꯕꯤꯔꯤꯕ ꯀꯣꯔꯧꯉꯥꯟꯕ ꯈꯨꯃꯟꯅ ꯊꯝꯃꯛꯏꯕ ꯋꯥꯐꯝꯁꯤꯁꯨ ꯏꯆꯤꯟ ꯏꯅꯥꯎ ꯃꯌꯥꯝ꯫ ꯋꯥꯐꯝꯁꯤꯡ ꯐꯣꯡꯗꯣꯛꯂꯤ꯫ ꯃꯈꯥ ꯇꯥꯅ ꯂꯣꯡꯖꯝ ꯈꯥꯕꯕꯨ ꯑꯦꯅꯤ ꯄꯥꯔꯇꯤ ꯅꯠꯇ꯭ꯔꯒ ꯂꯨꯞꯀꯤ ꯏꯆꯤꯜ ꯏꯅꯥꯎꯁꯤꯡꯅ ꯀꯣꯟꯁꯤꯟꯗꯨꯅ ꯆꯪꯖꯐꯝ ꯄꯤꯕꯤꯒꯅꯨ, ꯑꯩꯈꯣꯏꯗ ꯁꯤꯟꯅꯕꯤꯌꯨ, ꯃꯍꯥꯛꯅ ꯇꯧꯔꯝꯂꯤꯕ ꯊꯕꯛꯁꯤꯅ ꯑꯩꯈꯣꯏ ꯄꯨꯝꯅꯃꯛꯀꯤ ꯃꯥꯏ ꯈꯨꯍꯜꯂꯝꯂꯦ, ꯃꯍꯥꯛꯄꯨ ꯂꯣꯒꯤ ꯃꯇꯨꯡ ꯏꯟꯅ ꯆꯩꯔꯥꯛ ꯐꯪꯍꯟꯁꯤ ꯍꯥꯏ꯫ ꯅꯥꯀꯟ ꯑꯃꯔꯣꯝꯗ ꯑꯃꯨꯛ ꯃꯩꯇꯩ ꯄꯥꯉꯜ ꯅꯤꯄꯥ ꯑꯃ ꯐꯥꯔꯦ ꯍꯥꯏꯔꯤꯌꯦ, ꯈꯥꯕꯝ ꯃꯅꯤꯡ ꯂꯩꯀꯥꯏꯗꯒꯤ꯫ ꯍꯥꯏꯔꯤꯕ ꯃꯩꯇꯩ ꯄꯥꯉꯜ ꯅꯤꯄꯥ ꯑꯁꯤꯅ MPS ꯁꯥꯖꯤꯜꯂꯝꯃꯦ ꯍꯥꯏꯔꯤ꯫ ꯀꯔꯤꯒꯤꯅꯣ ꯑꯁꯨꯝꯕ ꯑꯣꯏꯗꯕ ꯄꯥꯗꯕ ꯊꯕꯛ ꯇꯧꯕꯤꯔꯤꯕꯁꯦ ꯈꯪꯗꯔꯦ꯫ ꯃꯩꯇꯩ ꯑꯃꯗꯤ ꯍꯧꯖꯤꯛ ꯍꯧꯖꯤꯛ ꯀꯨꯀꯤꯁꯤꯡꯒꯤ ꯃꯔꯛꯇ ꯇꯧꯔꯤꯕ ꯏꯔꯝꯗꯝ, ꯑꯩꯈꯣꯏꯅ ꯏꯔꯝꯗꯝ ꯀꯟꯕꯒꯤꯗꯃꯛꯇ ꯊꯣꯛꯂꯛꯏꯕ, ꯑꯗꯨꯒ ꯀꯨꯀꯤꯁꯤꯡꯅ ꯃꯅꯤꯄꯨꯔ ꯊꯨꯒꯥꯏꯕꯒꯤꯗꯃꯛꯇ ꯑꯁꯨꯛ ꯆꯥꯎꯕ ꯏꯔꯥꯡ ꯊꯣꯛꯂꯛꯏꯕ ꯇꯥꯟꯖꯥ ꯑꯁꯤꯗ ꯑꯁꯤꯒꯨꯝꯕ ꯑꯃꯨꯛꯀ ꯑꯃꯨꯛ ꯑꯣꯏꯗ ꯄꯥꯗꯕ ꯇꯧꯕꯤꯔꯒ ꯂꯩꯕꯥꯛ ꯏꯔꯥꯡ ꯁꯧꯒꯠꯄꯒꯤ ꯊꯕꯛ ꯊꯧꯑꯣꯡ ꯇꯧꯕꯁꯦ ꯇꯧꯕꯤꯒꯅꯨ꯫ ꯋꯥꯐꯝꯁꯦ ꯁꯤ ꯍꯥꯏꯖꯒꯦ꯫ ꯑꯗꯣ ꯄꯥꯎꯁꯦ ꯑꯃꯨꯛ ꯇꯥꯃꯤꯟꯅꯔꯁꯤ, ꯏꯆꯤꯟ ꯏꯅꯥꯎ ꯃꯌꯥꯝ꯫ ꯈꯥꯕꯝ ꯃꯅꯤꯡ ꯂꯩꯀꯥꯏꯗ MPS ꯁꯥꯔꯝꯕ ꯃꯩꯇꯩ ꯄꯥꯡꯒꯜ ꯅꯨꯄꯥ ꯑꯃ ꯉꯔꯥꯡ ꯐꯥꯔꯦ ꯍꯥꯏꯔꯤ꯫ ꯑꯗꯨꯒ ꯏꯆꯤꯟ ꯏꯅꯥꯎ ꯃꯌꯥꯝ, KCPꯒꯤ ꯑꯅꯧꯕ ꯒ꯭ꯔꯨꯞ ꯑꯃ ꯁꯦꯝꯈ꯭ꯔꯦ ꯍꯥꯏꯔꯤ꯫ MTF ꯑꯃꯗꯤ ꯃꯤꯂꯤꯇꯔꯤ ꯖꯣꯏꯟ ꯀꯃꯤꯇꯤ ꯍꯥꯏꯅ ꯑꯅꯧꯕ KCPꯒꯤ ꯂꯨꯞ ꯑꯃ ꯁꯦꯝꯈ꯭ꯔꯦ ꯍꯥꯏꯔꯤ꯫ ꯑꯄꯨꯟꯕꯅ ꯄꯥꯡꯒꯜꯅꯤ꯫ ꯂꯩꯔꯤꯕ ꯏꯆꯤꯟ ꯏꯅꯥꯎ, ꯑꯩꯈꯣꯏꯒꯤ ꯂꯩꯔꯤꯕ ꯌꯥꯑꯣꯟ ꯂꯥꯟꯃꯤ ꯏꯆꯤꯟ ꯏꯅꯥꯎ ꯃꯌꯥꯝ ꯄꯨꯝꯅꯃꯛ ꯑꯃꯗꯤ ꯂꯩꯔꯤꯕ CSO ꯑꯣꯔꯒꯅꯥꯏꯖꯦꯁꯟꯇ ꯅꯠꯇꯅ ꯂꯩꯔꯤꯕ ꯇꯣꯉꯥꯟ ꯇꯣꯉꯥꯟꯕ ꯑꯩꯈꯣꯏꯒꯤ ꯂꯨꯞ ꯈꯨꯗꯤꯡꯃꯛꯁꯨ ꯑꯄꯨꯟꯕ ꯑꯣꯏꯅ ꯄꯨꯟꯁꯤꯟꯕꯤꯔꯒꯗꯤ ꯑꯇꯩꯁꯨ ꯍꯦꯟꯅ ꯅꯨꯡꯉꯥꯏꯒꯗ꯭ꯔꯥ ꯍꯥꯏꯕ ꯋꯥꯐꯝꯁꯦ ꯁꯤ ꯍꯥꯏꯖꯅꯤꯡꯉꯤ꯫ ꯑꯗꯣ ꯇꯥꯟꯖꯥ ꯑꯁꯤꯗ ꯍꯥꯏꯖꯅꯤꯡꯕꯗꯤ KCPꯒꯤ ꯑꯅꯧꯕ ꯒ꯭ꯔꯨꯞ ꯑꯃ ꯁꯦꯝꯈ꯭ꯔꯦ ꯍꯥꯏꯕꯒꯤ ꯄꯥꯎꯖꯦꯜꯁꯦ ꯑꯩꯅ ꯄꯤꯖꯒꯦ ꯍꯥꯏꯅ ꯂꯧꯈꯠꯆꯔꯛꯄꯅꯤ꯫ ꯑꯗꯨꯗꯤ ꯏꯆꯤꯟ ꯏꯅꯥꯎ ꯃꯌꯥꯝ ꯇꯥꯃꯤꯟꯅꯔꯁꯤ꯫ ꯂꯥꯜꯍꯧꯂꯨꯞ KCPꯒꯤ ꯑꯄꯨꯟꯕ ꯁꯦꯝꯈ꯭ꯔꯦ꯫ KCP MTF mobile task force ꯑꯃꯁꯨꯡ MJC military join committee ꯑꯅꯤ ꯄꯨꯟꯁꯤꯜꯂꯒ KCP ꯑꯄꯨꯟꯕ ꯍꯥꯏꯅ ꯃꯤꯡꯊꯣꯟꯕ ꯑꯅꯧꯕ ꯂꯥꯜꯍꯧꯂꯨꯞ ꯑꯃ ꯁꯦꯝꯂꯦ ꯍꯥꯏꯔꯤ꯫ 2023ꯒꯤ ꯖꯨꯟ ꯊꯥꯗ MTF ꯑꯃꯁꯨꯡ MJC ꯑꯅꯤ ꯑꯁꯤ ꯄꯨꯟꯁꯤꯜꯂꯕ ꯃꯇꯨꯡ ꯌꯦꯠꯅꯕ ꯌꯥꯎꯗꯅ ꯁꯦꯝꯂꯕ KCP ꯑꯄꯨꯟꯕꯒꯤ ꯈꯜꯂꯕ ꯊꯧ ꯄꯨꯕꯁꯤꯡꯗꯤ ꯆꯤꯌꯔꯃꯦꯟ ꯄꯥꯏꯈꯣꯝꯕ ꯑꯦꯂꯥꯏꯁ ꯐꯥꯗꯔ ꯅꯤꯡꯊꯧꯖꯥ, ꯖꯦꯅꯔꯦꯜ ꯁꯦꯀ꯭ꯔꯦꯇꯔꯤ ꯁꯤꯟꯊꯣꯏꯕ ꯃꯩꯇꯩ, ꯆꯤꯐ ꯑꯣꯐ ꯑꯥꯔꯃꯤ ꯁ꯭ꯇꯥꯐ ꯂꯥꯝꯕ ꯃꯩꯇꯩ, ꯐꯥꯏꯅꯥꯟꯁ ꯁꯦꯀ꯭ꯔꯦꯇꯔꯤ ꯇꯣꯟꯖꯕ ꯃꯩꯇꯩ, ꯄꯕ꯭ꯂꯤꯁꯤꯇꯤ ꯁꯦꯀ꯭ꯔꯦꯇꯔꯤ ꯄꯨꯟꯁꯤꯔꯣꯜ ꯃꯩꯇꯩ, ꯑꯣꯔꯒꯅꯥꯏꯖꯦꯁꯟ ꯁꯦꯀ꯭ꯔꯦꯇꯔꯤ ꯍꯥꯏꯖꯕ ꯂꯨꯋꯥꯡ, ꯐꯣꯔꯦꯟ ꯁꯦꯀ꯭ꯔꯦꯇꯔꯤ ꯔꯦꯟꯖꯔ ꯃꯉꯥꯡ, ꯗꯤꯐꯦꯟꯁ ꯁꯦꯀ꯭ꯔꯦꯇꯔꯤ ꯃꯅꯥꯎꯇꯣꯟ ꯈꯨꯃꯟ ꯑꯃꯁꯨꯡ ꯁꯦꯟꯇ꯭ꯔꯦꯜ ꯀꯃꯤꯇꯤ ꯃꯦꯝꯕꯔ ꯄꯥꯝꯃꯨꯕ ꯃꯉꯥꯡꯅꯤ ꯍꯥꯏꯅ ꯂꯥꯜꯍꯧꯂꯨꯞ ꯑꯁꯤꯒꯤ ꯆꯤꯌꯔꯃꯦꯟ ꯄꯥꯏꯈꯣꯝꯕꯅ ꯊꯥꯗꯣꯔꯛꯄ ꯆꯦꯔꯣꯜ ꯑꯃꯅ ꯍꯥꯏꯔꯤ꯫ ꯄꯨꯂꯤꯁ ꯑꯗꯨꯒ ꯑꯃꯨꯛꯀ ꯑꯩꯈꯣꯏ ꯄꯥꯉꯜ ꯏꯆꯤꯟ ꯏꯅꯥꯎꯁꯤꯡꯅ ꯊꯝꯕꯤꯈꯤꯕ ꯁꯠꯗꯥꯎꯟ ꯑꯗꯣ ꯃꯇꯝ ꯀꯛꯇꯅ ꯍꯟꯗꯣꯛꯑꯦ ꯍꯥꯏꯅ ꯑꯩꯈꯣꯏ ꯄꯥꯡꯒꯟ ꯇꯦꯝ ꯏꯆꯤꯟ ꯏꯅꯥꯎꯁꯤꯡꯒꯤ ꯃꯥꯏꯀꯩꯗꯒꯤ ꯈꯪꯍꯜꯂꯛꯏ꯫ ꯊꯝꯈꯤꯕ ꯁꯠ ꯗꯥꯎꯟ ꯑꯗꯣ ꯃꯌꯥꯝꯅꯁꯨ ꯍꯦꯟꯅ ꯈꯪꯉꯝꯒꯅꯤ꯫ ꯌꯥꯝꯅ ꯃꯤꯅꯨꯡꯁꯤ ꯌꯥꯎꯗꯅ, ꯃꯤꯑꯣꯏꯕꯒꯤ ꯁꯥꯖꯠ ꯌꯥꯎꯗꯅ, ꯃꯤꯅꯨꯡꯁꯤ ꯍꯥꯏꯕꯁꯦ ꯃꯁꯥꯗ ꯃꯔꯤꯛ ꯑꯃꯐꯥꯎ ꯆꯦꯟꯗꯕꯒꯤ ꯃꯇꯧ ꯃꯑꯣꯡꯗ ꯌꯥꯝꯅ ꯇꯝꯊꯤꯅ ꯑꯩꯈꯣꯏ ꯄꯥꯡꯒꯟ ꯏꯆꯤꯟ ꯏꯅꯥꯎ ꯑꯃꯕꯨ ꯃꯤꯍꯥꯠ ꯊꯤꯅ ꯍꯥꯠꯄꯤꯈꯤꯕ ꯑꯕꯗꯨꯜ ꯀꯗꯤꯔꯒꯤ ꯃꯤꯍꯥꯠꯀ ꯃꯔꯤ ꯂꯩꯅꯅ ꯊꯝꯈꯤꯕ ꯁꯠ ꯗꯥꯎꯟ ꯑꯅꯤ ꯑꯗꯣ ꯍꯧꯖꯤꯛ ꯍꯧꯖꯤꯛ ꯑꯩꯈꯣꯏ ꯄꯥꯡꯒꯟ ꯇꯦꯝ ꯏꯆꯤꯟ ꯏꯅꯥꯎꯁꯤꯡꯒꯤ ꯃꯥꯏꯀꯩꯗꯒꯤ ꯍꯥꯏꯔꯤꯕ ꯁꯠ ꯗꯥꯎꯟ ꯑꯗꯣ ꯍꯟꯗꯣꯛꯏ ꯍꯥꯏꯕꯒꯤ ꯄꯥꯎꯁꯦ ꯂꯥꯛꯏ꯫ ꯄꯥꯎꯁꯦ ꯇꯥꯃꯤꯟꯅꯔꯁꯤ꯫ ꯑꯗꯨꯕꯨ ꯇꯥꯟꯖꯥꯁꯤꯗ ꯍꯥꯏꯖꯒꯗꯕꯗꯤ, ꯃꯤꯅꯨꯡꯁꯤ ꯌꯥꯎꯗꯅ ꯃꯤꯍꯥꯠ ꯊꯤꯅ ꯍꯥꯠꯈꯤꯕ ꯃꯤꯍꯥꯠꯄꯁꯤꯡꯗꯣ ꯃꯇꯤꯛ ꯆꯥꯕ ꯆꯩꯔꯥꯛ ꯄꯤꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯟꯖꯒꯦ꯫ ꯑꯗꯨꯗꯤ ꯄꯥꯎꯁꯦ ꯃꯄꯨꯡ ꯐꯥꯅ ꯇꯥꯃꯤꯟꯅꯁꯤ, ꯏꯆꯤꯟ ꯏꯅꯥꯎ ꯃꯌꯥꯝ꯫ ꯇꯣꯇꯦꯜ ꯁꯠ ꯗꯥꯎꯟ ꯍꯟꯗꯣꯛꯂꯦ ꯍꯥꯏꯅ ꯄꯥꯡꯒꯜ ꯇꯦꯝꯒꯤ ꯃꯥꯏꯀꯩꯗꯒꯤ ꯐꯣꯡꯗꯣꯔꯛꯈ꯭ꯔꯦ꯫ ꯄꯥꯎꯕꯤꯇꯦꯛ ꯃꯌꯥꯏ ꯂꯩꯀꯥꯏꯗꯒꯤ ꯆꯦꯁꯝ ꯑꯕꯗꯨꯜ ꯀꯥꯗꯤꯔꯕꯨ ꯑꯣꯠꯄꯤ ꯅꯩꯕꯤꯔꯕ ꯃꯇꯨꯡꯗ ꯇꯝꯊꯤꯅ ꯃꯤꯑꯣꯏꯕꯒꯤ ꯃꯤꯅꯨꯡꯁꯤ ꯂꯩꯇꯅ ꯍꯥꯠꯇꯣꯛꯂꯒ ꯁꯥꯃꯨꯔꯧ ꯅꯥꯎꯔꯦꯝ ꯂꯩꯀꯥꯏꯒꯤ ꯇꯨꯔꯦꯜ ꯇꯣꯔꯕꯥꯟꯗ ꯐꯨꯝꯖꯤꯟꯗꯨꯅ ꯊꯝꯂꯝꯕꯒꯤ ꯃꯥꯌꯣꯛꯇ ꯖꯨꯟ 18ꯒꯤ ꯑꯍꯤꯡ ꯅꯣꯡꯌꯥꯏꯗꯒꯤ ꯃꯅꯤꯄꯨꯔ ꯄꯨꯝꯕ ꯏꯟꯗꯦꯐꯤꯅꯤꯠ ꯇꯣꯇꯦꯜ ꯁꯠ ꯗꯥꯎꯟ ꯇꯧꯒꯅꯤ ꯍꯥꯏꯅ ꯇꯧꯔꯝꯕ ꯑꯗꯨ JACꯅ ꯃꯅꯤꯄꯨꯔꯒꯤ ꯒꯕꯔꯅꯔꯗ ꯄꯤꯈꯤꯕ ꯃꯦꯃꯣꯔꯦꯟꯗꯝꯒꯤ ꯋꯥꯔꯣꯜꯁꯤꯡ ꯑꯗꯨꯒꯤ ꯃꯇꯤꯛ ꯆꯥꯕ ꯄꯥꯎꯈꯨꯝ ꯂꯥꯛꯇ꯭ꯔꯤꯕ ꯐꯥꯎꯕꯒꯤ ꯑꯣꯏꯅ ꯃꯇꯝ ꯀꯛꯇꯅ ꯍꯟꯗꯣꯛꯂꯦ ꯍꯥꯏꯅ ꯄꯥꯡꯒꯜ ꯇꯦꯝꯒꯤ ꯃꯥꯏꯀꯩꯗꯒꯤ ꯐꯣꯡꯗꯣꯔꯛꯈ꯭ꯔꯦ꯫ ꯑꯔꯥꯝꯕꯥꯏ ꯇꯦꯡꯒꯣꯜ ꯁꯨꯒꯤ ꯀꯦꯝ ꯊꯝꯕ ꯌꯥꯔꯣꯏ ꯍꯥꯏꯈ꯭ꯔꯦ꯫ ꯅꯥꯒꯥ ꯑꯦꯔꯤꯌꯥꯗ ꯁꯨꯒꯤ ꯀꯦꯝ ꯊꯝꯕ ꯌꯥꯔꯣꯏ ꯍꯥꯏꯅ ꯅꯥꯒꯥ ꯏꯆꯤꯟ ꯏꯅꯥꯎꯁꯤꯡꯅ ꯈꯪꯍꯜꯂꯛꯈ꯭ꯔꯦ꯫ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯠꯁꯤꯡꯅ ꯃꯤꯑꯣꯏꯕꯒꯤ ꯁꯥꯖꯠ ꯂꯤꯆꯠ ꯌꯥꯎꯗꯕ, ꯃꯤꯍꯥꯠꯄꯒꯤ ꯋꯥꯈꯟꯗ ꯈꯟꯕ ꯑꯃꯗꯤ ꯃꯤꯅꯨꯡꯁꯤ ꯌꯥꯎꯗ꯭ꯔꯕ ꯏꯂꯤꯒꯦꯜ ꯏꯃꯤꯒ꯭ꯔꯦꯟꯠꯁꯤꯡ ꯃꯁꯤꯡ ꯊꯤꯉꯝꯗꯅ ꯆꯪꯁꯤꯜꯂꯛꯄ ꯑꯗꯨꯒꯨꯝꯕ ꯀꯨꯀꯤ ꯏꯂꯤꯒꯦꯜ ꯏꯃꯤꯒ꯭ꯔꯦꯟꯠꯁꯤꯡꯒꯤ ꯍꯧꯖꯤꯛ ꯍꯧꯖꯤꯛ ꯁꯨꯒꯤ ꯀꯦꯝꯁꯤꯡ ꯅꯥꯒꯥ ꯑꯦꯔꯤꯌꯥꯗ ꯂꯩꯕ ꯌꯥꯔꯣꯏ ꯍꯥꯏꯅ ꯅꯥꯒꯥ ꯏꯆꯤꯟ ꯏꯅꯥꯎꯁꯤꯡꯒꯤ ꯃꯥꯏꯀꯩꯗꯒꯤ ꯈꯪꯍꯜꯂꯛꯏ꯫ ꯍꯥꯏꯔꯤꯕ ꯄꯥꯎꯁꯦ ꯏꯆꯤꯟ ꯏꯅꯥꯎ ꯃꯌꯥꯝ ꯃꯄꯨꯡ ꯐꯥꯅ ꯇꯥꯃꯤꯟꯅꯁꯤ꯫ ꯃꯥꯅ ꯇꯧꯕ ꯃꯥꯅ ꯐꯪꯕ ꯍꯥꯏꯗꯨꯅꯤ꯫ ꯀꯨꯀꯤꯅ ꯇꯧꯖꯔꯨꯕꯒꯤ ꯃꯍꯩꯅꯤ ꯍꯧꯖꯤꯛ ꯀꯨꯀꯤꯁꯤꯡꯅ ꯆꯥꯈꯠꯂꯛꯏꯕꯁꯦ꯫ ꯑꯗꯨꯗꯤ ꯇꯥꯔꯁꯤꯀꯣ ꯄꯥꯎꯁꯤꯁꯨ꯫ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯑꯍꯥꯟꯕꯗ ꯄꯥꯟꯗꯝ ꯄꯥꯎꯆꯦꯗꯒꯤ꯫ ꯅꯥꯒꯥ ꯑꯦꯔꯤꯌꯥꯗ ꯁꯨ ꯒ꯭ꯔꯨꯞꯀꯤ ꯀꯦꯝꯞ ꯊꯝꯕ ꯌꯥꯔꯣꯏ꯫ ꯀꯨꯀꯤꯖꯧꯒꯤ ꯁꯨ ꯒ꯭ꯔꯨꯞꯀꯤ ꯃꯤꯍꯨꯠꯁꯤꯡ ꯑꯃꯗꯤ ꯃꯤꯅꯤꯁꯇ꯭ꯔꯤ ꯑꯣꯐ ꯍꯣꯝ ꯑꯦꯐꯤꯌꯔꯁ, MHAꯒꯤ ꯃꯔꯛꯇ ꯃꯤꯇꯩ ꯇꯥꯕ ꯃꯐꯝꯁꯤꯡꯒ ꯅꯛꯅ ꯆꯤꯡꯈꯣꯡ ꯆꯤꯡꯌꯥꯗ ꯂꯩꯔꯤꯕ ꯁꯨ ꯒ꯭ꯔꯨꯞꯁꯤꯡꯒꯤ ꯗꯤꯖꯤꯒꯅꯦꯇꯦꯗ ꯀꯦꯝꯞ ꯇꯔꯦꯠ ꯑꯇꯣꯞꯄ ꯃꯐꯝꯁꯤꯡꯗ ꯍꯣꯡꯗꯣꯛꯅꯕ ꯌꯥꯅꯈꯤꯕꯗꯨ ꯅꯥꯒꯥ ꯇꯥꯕ ꯃꯐꯝꯁꯤꯡꯗ ꯀꯦꯝꯞꯁꯤꯡ ꯊꯝꯖꯤꯜꯂꯛꯄ ꯌꯥꯔꯣꯏ ꯍꯥꯏꯅ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCCꯅ ꯍꯥꯏꯔꯤ꯫ FNCCꯅ ꯊꯥꯗꯣꯔꯛꯄ ꯆꯦꯔꯣꯜ ꯑꯃꯗ, ꯃꯤꯇꯩ ꯇꯥꯕ ꯃꯐꯝꯁꯤꯡꯒ ꯅꯛꯅꯅ ꯍꯧꯖꯤꯛ ꯂꯩꯔꯤꯕ ꯁꯨ ꯒ꯭ꯔꯨꯞꯀꯤ ꯀꯦꯝꯞ ꯇꯔꯦꯠ ꯑꯇꯣꯞꯄ ꯃꯐꯝꯁꯤꯡꯗ ꯍꯣꯡꯗꯣꯛꯅꯕ ꯋꯥꯐꯝ ꯌꯥꯅꯈꯤꯕ ꯑꯗꯨꯒꯤ ꯃꯇꯨꯡ ꯏꯟꯅ ꯃꯐꯝ ꯍꯣꯡꯗꯣꯔꯛꯄꯗ ꯅꯥꯒꯥ ꯑꯦꯔꯤꯌꯥꯒꯤ ꯃꯅꯨꯡꯗ ꯀꯦꯝꯞꯁꯤꯡ ꯁꯥꯖꯤꯜꯂꯛꯄ ꯌꯥꯔꯣꯏ ꯑꯃꯗꯤ ꯍꯥꯟꯅ ꯅꯥꯒꯥ ꯇꯥꯕ ꯃꯐꯝꯁꯤꯡꯒ ꯅꯛꯅꯅ ꯂꯩꯔꯤꯕ ꯗꯤꯖꯤꯒꯅꯦꯇꯦꯗ ꯀꯦꯝꯞꯁꯤꯡ ꯑꯗꯨꯁꯨ ꯑꯊꯨꯕ ꯃꯇꯝꯗ ꯑꯇꯣꯞꯄ ꯃꯐꯝꯁꯤꯡꯗ ꯍꯣꯡꯗꯣꯛꯀꯗꯕꯅꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯅꯥꯒꯥꯒꯤ ꯏꯄꯥ ꯏꯄꯨꯁꯤꯡꯅ ꯊꯝꯕꯤꯔꯝꯕ ꯂꯝꯁꯤꯡꯅ ꯀꯨꯀꯤꯂꯦꯟꯒꯤ ꯃꯪꯂꯥꯟꯗ ꯂꯝ ꯈꯣꯞꯆꯤꯟꯕꯒꯤ ꯊꯕꯛ ꯂꯦꯞꯇꯅ ꯆꯠꯊꯔꯛꯂꯤ꯫ ꯊꯧꯑꯣꯡ ꯑꯁꯤ ꯅꯥꯒꯥꯒꯤ ꯄꯨꯋꯥꯔꯤ ꯏꯀꯥꯏ ꯈꯨꯝꯅꯗꯕ ꯑꯃꯗꯤ ꯍꯤꯡꯁꯥꯒꯤ ꯊꯧꯗꯣꯛꯁꯤꯡ ꯊꯣꯛꯇꯅꯕ ꯕꯥꯔꯇꯣꯟ ꯇꯧꯕꯅꯤ ꯍꯥꯏꯅ FNCCꯅ ꯂꯧꯒꯅꯤ꯫ ꯍꯟꯗꯛꯀꯤ ꯀꯨꯀꯤꯁꯤꯡꯅ ꯅꯥꯒꯥꯒꯤ ꯈꯨꯜꯁꯤꯡ ꯀꯥꯏꯐꯨꯟꯗꯥꯏꯖꯪ, ꯅꯪꯅꯥꯡ ꯑꯃꯁꯨꯡ ꯑꯇꯩ ꯑꯇꯩ ꯄꯥꯝ ꯀꯌꯥꯗ ꯑꯦꯇꯦꯛ ꯆꯠꯊꯔꯛꯄ ꯊꯧꯗꯣꯛꯁꯤꯡ ꯂꯩꯈ꯭ꯔꯦ꯫ ꯀꯥꯝꯖꯣꯡ, ꯇꯦꯡꯅꯧꯄꯥꯜ, ꯆꯥꯟꯗꯦꯜ, ꯀꯥꯡꯄꯣꯛꯄꯤ, ꯅꯣꯅꯦ, ꯁꯦꯅꯥꯄꯇꯤꯒꯤ ꯃꯐꯝ ꯀꯌꯥ ꯀꯨꯀꯤ ꯒ꯭ꯔꯨꯞꯁꯤꯡꯅ ꯇꯞꯅ ꯇꯞꯅ ꯂꯝ ꯈꯣꯞꯆꯤꯟꯕ ꯍꯧꯔꯛꯂꯤ꯫ ꯃꯁꯤꯃꯛ ꯅꯥꯒꯥ ꯃꯤꯌꯥꯝꯒꯤ ꯑꯥꯏꯗꯦꯟꯇꯤꯇꯤ ꯑꯃꯁꯨꯡ ꯇꯦꯔꯤꯇꯣꯔꯤꯌꯦꯜ ꯔꯥꯏꯠ ꯁꯤꯡꯅꯕꯅꯤ ꯍꯥꯏꯅꯁꯨ ꯐꯣꯡꯗꯣꯛꯂꯤ꯫ ꯂꯣꯏꯅꯅ ꯀꯨꯀꯤ ꯀꯝꯃꯨꯅꯤꯇꯤꯅ ꯅꯥꯒꯥ ꯃꯤꯌꯥꯝꯒꯤ ꯑꯥꯏꯗꯦꯟꯇꯤꯇꯤ ꯏꯀꯥꯏ ꯈꯨꯝꯅꯗꯨꯅ ꯃꯈꯥ ꯇꯥꯅ ꯑꯁꯤꯒꯨꯝꯕ ꯊꯧꯑꯣꯡꯁꯤꯡ ꯆꯠꯊꯕ ꯂꯦꯞꯅꯕ ꯈꯪꯍꯟꯕꯒ ꯂꯣꯏꯅꯅ ꯃꯈꯥ ꯇꯥꯅ ꯅꯥꯒꯥꯒꯤ ꯂꯝ ꯈꯣꯞꯆꯤꯟꯅꯅꯕ ꯊꯕꯛ ꯇꯧꯔꯛꯂꯕꯗꯤ ꯆꯞ ꯆꯥꯕ ꯄꯥꯎꯈꯨꯝ ꯅꯥꯒꯥꯁꯤꯡꯅ ꯄꯤꯒꯅꯤ ꯍꯥꯏꯅꯁꯨ FNCCꯒꯤ ꯃꯥꯏꯀꯩꯗꯒꯤ ꯆꯦꯛꯁꯤꯟ ꯋꯥꯐꯝ ꯊꯝꯂꯛꯂꯤ꯫ ꯑꯗꯨꯒ ꯄꯥꯎ ꯑꯃꯃꯨꯛ ꯇꯥꯃꯤꯟꯅꯔꯁꯤ, ꯏꯆꯤꯟ ꯏꯅꯥꯎ ꯃꯌꯥꯝ꯫ ꯗ꯭ꯔꯥꯏꯚꯔ ꯏꯆꯤꯟ ꯏꯅꯥꯎꯁꯤꯡ ꯐꯨꯕꯤꯔꯛꯄꯒꯤ ꯗ꯭ꯔꯥꯏꯚꯔ ꯏꯆꯤꯟ ꯏꯅꯥꯎꯁꯤꯡꯅ ꯒꯥꯔꯤ ꯊꯧꯕ ꯊꯥꯗꯣꯛꯈ꯭ꯔꯦ, ꯁ꯭ꯇꯤꯌꯥꯔꯤꯡ ꯄꯥꯏꯕ ꯊꯥꯗꯣꯛꯈ꯭ꯔꯦ꯫ ꯗ꯭ꯔꯥꯏꯚꯔ ꯏꯆꯤꯟ ꯏꯅꯥꯎꯁꯤꯡꯅ ꯁ꯭ꯇꯤꯌꯥꯔꯤꯡ ꯄꯥꯏꯕ ꯊꯥꯗꯣꯛꯈ꯭ꯔꯒꯗꯤ ꯐꯤꯕꯝ ꯀꯔꯤ ꯑꯣꯏꯔꯛꯀꯅꯤ? ꯗ꯭ꯔꯥꯏꯚꯔ ꯏꯆꯤꯟ ꯏꯅꯥꯎꯁꯤꯡꯕꯨ ꯑꯩꯈꯣꯏ ꯃꯌꯥꯝꯅ ꯑꯗꯨꯛꯀꯤ ꯃꯇꯤꯛ ꯏꯀꯥꯏ ꯈꯨꯝꯅꯕꯒꯤ ꯗꯔꯀꯥꯔ ꯇꯥꯏ꯫ ꯗ꯭ꯔꯥꯏꯚꯔ ꯏꯆꯤꯟ ꯏꯅꯥꯎꯁꯤꯡꯅ ꯉꯁꯤꯐꯥꯎꯗ ꯑꯩꯈꯣꯏ ꯃꯌꯥꯝꯒꯤꯗꯃꯛꯇ ꯑꯍꯤꯡꯗ ꯂꯝꯕꯤꯗ ꯖꯥꯔꯛꯑꯒ ꯅꯣꯡꯖꯨ ꯅꯨꯡꯁꯥ ꯃꯔꯛꯇ ꯗ꯭ꯔꯥꯏꯚꯔ ꯏꯆꯤꯟ ꯏꯅꯥꯎꯁꯤꯡꯅ ꯑꯩꯈꯣꯏ ꯃꯌꯥꯝꯒꯤꯗꯃꯛꯇ ꯅꯣꯡꯃꯒꯤ ꯆꯪꯗꯕ ꯌꯥꯗꯕ ꯄꯣꯠꯆꯪ ꯀꯌꯥ ꯑꯃꯁꯦ ꯂꯝꯕꯤ ꯐꯠꯇ꯭ꯔꯕ ꯑꯗꯨꯒꯨꯝꯕ ꯀꯌꯥ, ꯂꯝꯕꯤ ꯑꯋꯥ ꯑꯅꯥ ꯅꯣꯡꯖꯨ ꯅꯨꯡꯁꯥ ꯃꯔꯛꯇ ꯉꯁꯤꯐꯥꯎꯗ ꯗ꯭ꯔꯥꯏꯚꯔ ꯏꯆꯤꯟ ꯏꯅꯥꯎꯁꯤꯡꯅ ꯀꯠꯊꯣꯛꯏꯕꯁꯦ ꯑꯩꯈꯣꯏ ꯃꯌꯥꯝꯒꯤꯗꯃꯛꯇ ꯀꯗꯥꯏ ꯐꯥꯎꯕ ꯀꯠꯊꯣꯛꯏꯕꯁꯦ ꯃꯌꯥꯝꯅ ꯁꯣꯏꯅ ꯈꯪꯉꯝꯒꯅꯤꯀꯣ꯫ ꯑꯗꯨꯗ ꯗ꯭ꯔꯥꯏꯚꯔ ꯏꯆꯤꯟ ꯏꯅꯥꯎꯁꯤꯡꯗ ꯐꯨꯕꯤꯔꯛꯄ, ꯗ꯭ꯔꯥꯏꯚꯔ ꯏꯆꯤꯟ ꯏꯅꯥꯎꯁꯤꯡꯗ ꯑꯣꯠꯄ ꯅꯩꯕ ꯇꯧꯕꯤꯕꯁꯦ ꯇꯧꯕꯤꯒꯅꯨ ꯍꯥꯏꯕ ꯋꯥꯐꯝꯁꯤꯁꯨ ꯊꯝꯖꯒꯦ꯫ ꯑꯗꯨꯒ ꯗ꯭ꯔꯥꯏꯚꯔ ꯏꯆꯤꯟ ꯏꯅꯥꯎꯁꯤꯡꯕꯨ ꯑꯗꯨꯛꯀꯤ ꯃꯇꯤꯛ ꯑꯩꯈꯣꯏꯅ ꯏꯀꯥꯏ ꯈꯨꯝꯅꯅ ꯆꯠꯄꯤꯒꯗꯕꯅꯤ, ꯑꯃꯗꯤ ꯗ꯭ꯔꯥꯏꯚꯔ ꯏꯆꯤꯟ ꯏꯅꯥꯎꯁꯤꯡꯁꯦ ꯑꯩꯈꯣꯏꯒꯤ ꯐꯦꯃꯤꯂꯤꯒꯤ ꯌꯥꯝꯅ ꯑꯔꯨꯕ ꯄꯥꯔꯠ ꯑꯃꯅꯤ, ꯑꯩꯈꯣꯏꯒꯤ ꯐꯦꯃꯤꯂꯤꯒꯤ ꯌꯥꯝꯅ ꯑꯔꯨꯕ ꯃꯦꯝꯕꯔ ꯑꯃꯅꯤ ꯍꯥꯏꯕꯁꯦ ꯃꯌꯥꯝ ꯀꯥꯎꯃꯤꯟꯅꯔꯁꯤ꯫ ꯑꯩꯈꯣꯏꯅ ꯍꯧꯖꯤꯛ ꯗꯔꯀꯥꯔ ꯇꯥꯔꯤꯕ ꯄꯣꯠꯆꯪ ꯈꯨꯗꯤꯡꯃꯛ ꯗ꯭ꯔꯥꯏꯚꯔ ꯏꯆꯤꯟ ꯏꯅꯥꯎꯁꯤꯡꯅ ꯁ꯭ꯇꯤꯌꯥꯔꯤꯡ ꯄꯥꯏꯕ ꯇꯣꯛꯈ꯭ꯔꯒꯗꯤ ꯀꯅꯥꯅ ꯄꯨꯁꯟꯕꯤꯔꯛꯑꯒ ꯑꯩꯈꯣꯏꯒꯤ ꯅꯣꯡꯃꯒꯤ ꯆꯪꯗꯕ ꯌꯥꯗꯕ ꯄꯣꯠꯆꯪ ꯃꯌꯥꯝꯁꯦ ꯑꯩꯈꯣꯏꯗ ꯀꯅꯥꯅ ꯄꯤꯕꯤꯗꯣꯔꯤꯕꯅꯣ ꯍꯥꯏꯕ? ꯑꯗꯨ ꯈꯛꯇꯁꯨ ꯅꯠꯇꯅ ꯃꯤꯑꯣꯏꯕꯒꯤ ꯃꯤꯅꯨꯡꯁꯤ ꯍꯥꯏꯕꯁꯦ ꯀꯔꯤꯅꯣ ꯈꯟꯊꯃꯤꯟꯅꯁꯦ ꯍꯥꯏꯕ꯫ ꯉꯁꯤ ꯑꯍꯤꯡꯗ ꯂꯝꯕꯤꯗ ꯌꯥꯔꯛꯑꯒ, ꯅꯣꯡꯖꯨ ꯅꯨꯡꯁꯥ ꯃꯔꯛꯇ ꯂꯝꯕꯤꯗ ꯌꯥꯔꯛꯑꯒ, ꯅꯨꯡꯁꯤꯔꯕ ꯑꯩꯒꯤ ꯌꯨꯝꯗ ꯂꯩꯍꯧꯔꯤꯕ ꯏꯆꯤꯟ ꯏꯅꯥꯎ, ꯑꯩꯒꯤ ꯐꯦꯃꯤꯂꯤ ꯀꯌꯥꯁꯦ ꯂꯪꯊꯦꯛꯑꯒ ꯑꯩꯈꯣꯏ ꯃꯌꯥꯝꯒꯤ ꯗꯃꯛꯇꯅꯤ ꯍꯥꯏꯅ ꯗ꯭ꯔꯥꯏꯚꯔ ꯏꯆꯤꯟ ꯏꯅꯥꯎꯁꯤꯡꯅ ꯉꯁꯤ ꯂꯧꯔꯤꯕ ꯊꯧꯗꯥꯡ ꯃꯌꯥꯝꯁꯦ ꯀꯔꯤꯅꯣ ꯃꯌꯥꯝ ꯈꯟꯊꯃꯤꯟꯅꯁꯦ ꯍꯥꯏꯕꯀꯣ꯫ ꯑꯗꯣ ꯄꯥꯎꯁꯦ ꯑꯃꯨꯛ ꯇꯥꯃꯤꯟꯅꯔꯁꯤ꯫ ꯗ꯭ꯔꯥꯏꯚꯔ ꯏꯆꯤꯟ ꯏꯅꯥꯎꯁꯤꯡꯅ ꯁ꯭ꯇꯤꯌꯥꯔꯤꯡ ꯊꯥꯗꯣꯛꯈ꯭ꯔꯒꯗꯤ ꯀꯔꯤ ꯑꯣꯏꯒꯅꯤ ꯍꯥꯏꯕꯁꯦ ꯃꯌꯥꯝꯅꯁꯨ ꯍꯦꯟꯅ ꯈꯪꯉꯝꯒꯅꯤ꯫ ꯑꯗꯨꯅ ꯗ꯭ꯔꯥꯏꯚꯔ ꯏꯆꯤꯟ ꯏꯅꯥꯎꯁꯤꯡꯕꯨ ꯑꯩꯈꯣꯏ ꯑꯄꯨꯟꯕ ꯑꯣꯏꯅ ꯗ꯭ꯔꯥꯏꯚꯔ ꯌꯨꯅꯤꯌꯟ, ꯂꯣꯏꯅ ꯂꯣꯏꯅꯅ ꯗ꯭ꯔꯥꯏꯚꯔ ꯏꯆꯤꯟ ꯏꯅꯥꯎ ꯃꯌꯥꯝ ꯄꯨꯝꯅꯃꯛꯄꯨꯁꯨ ꯏꯀꯥꯏ ꯈꯨꯝꯅꯕ ꯎꯠꯃꯤꯟꯅꯁꯤ ꯑꯃꯗꯤ ꯃꯌꯥꯝ ꯄꯨꯝꯅꯃꯛ ꯅꯨꯡꯁꯤ ꯆꯥꯟꯅꯅ ꯆꯠꯃꯤꯟꯅꯁꯤ꯫ ꯑꯃꯅ ꯑꯃꯗ ꯁꯣꯏꯈ꯭ꯔꯒ ꯇꯥꯔꯒꯁꯨ ꯑꯁꯣꯏꯕꯁꯤ ꯀꯩꯅꯣ ꯌꯦꯡꯁꯤꯜꯂꯒ ꯑꯁꯣꯏꯕꯁꯤꯕꯨ ꯀꯔꯝ ꯍꯥꯏꯅ ꯑꯐꯕꯗ ꯄꯨꯔꯛꯀꯅꯤ, ꯑꯄꯨꯟꯕꯁꯦ ꯀꯔꯝ ꯍꯥꯏꯅ ꯄꯨꯔꯛꯀꯅꯤ ꯍꯥꯏꯕꯁꯦ ꯑꯩꯈꯣꯏ ꯈꯟꯊꯃꯤꯟꯅꯁꯤ꯫ ꯋꯥꯐꯝꯁꯦ ꯁꯤ ꯍꯥꯏꯖꯒꯦ꯫ ꯑꯗꯣ ꯄꯥꯎꯁꯦ ꯑꯃꯨꯛ ꯇꯥꯃꯤꯟꯅꯔꯁꯤ꯫ ꯗ꯭ꯔꯥꯏꯚꯔ ꯏꯆꯤꯟ ꯏꯅꯥꯎꯁꯤꯡꯅ ꯁ꯭ꯇꯤꯌꯥꯔꯤꯡ ꯄꯥꯏꯕ ꯊꯥꯗꯣꯛꯄꯒꯤ ꯄꯥꯎꯁꯦ ꯇꯥꯔꯒ ꯈꯪꯃꯤꯟꯅꯔꯁꯤ, ꯏꯆꯤꯟ ꯏꯅꯥꯎ ꯃꯌꯥꯝ꯫ ꯄꯨꯂꯤꯁ ꯀꯃꯥꯟꯗꯣꯅ ꯗ꯭ꯔꯥꯏꯚꯔ ꯐꯨꯕꯒꯤ ꯇ꯭ꯔꯛ ꯆꯦꯟꯕ ꯂꯦꯞꯈ꯭ꯔꯦ ꯍꯥꯏꯔꯤ꯫ ꯆꯠꯂꯤꯕ ꯊꯥ ꯑꯁꯤꯒꯤ ꯍꯧꯈꯤꯕ ꯇꯥꯡ 15ꯒꯤ ꯅꯨꯃꯤꯗꯥꯡ ꯋꯥꯏꯔꯝꯗ ꯑꯟꯂꯣꯗꯤꯡ ꯇꯧꯔꯝꯂꯒ ꯃꯌꯨꯝꯗ ꯍꯜꯂꯛꯄꯒꯤ ꯂꯝꯕꯤꯗ ꯍꯥꯟꯅꯒꯤ ꯆꯤꯐ ꯃꯤꯅꯤꯁꯇꯔꯒꯤ ꯕꯪꯒ꯭ꯂꯣ ꯃꯅꯥꯛ ꯑꯗꯨꯋꯥꯏꯗ ꯀꯦꯁꯄꯔ ꯒꯥꯔꯤꯗ ꯂꯥꯛꯄ ꯃꯅꯤꯄꯨꯔ ꯄꯨꯂꯤꯁ ꯀꯃꯥꯟꯗꯣꯒꯤ ꯇꯤꯝ ꯑꯃꯅ ꯉꯝꯃꯤ ꯍꯥꯏꯗꯨꯅ ꯇ꯭ꯔꯛ ꯑꯃꯕꯨ ꯊꯠꯇꯨꯅ ꯃꯈꯣꯏꯗ ꯊꯣꯝꯒꯦ ꯇꯧꯏ ꯍꯥꯏꯕ ꯃꯔꯥꯜ ꯄꯤꯁꯤꯟꯗꯨꯅ ꯗ꯭ꯔꯥꯏꯚꯔꯅ ꯐꯨꯔꯝꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯇ꯭ꯔꯛ 100 ꯍꯦꯟꯕꯒꯤ ꯗ꯭ꯔꯥꯏꯚꯔꯁꯤꯡ ꯁ꯭ꯇꯤꯌꯥꯔꯤꯡ ꯊꯥꯗꯣꯛꯇꯨꯅ ꯈꯣꯡꯖꯪ ꯆꯪꯁꯤꯟꯕ ꯍꯧꯈ꯭ꯔꯦ꯫ ꯗ꯭ꯔꯥꯏꯚꯔ ꯐꯨꯔꯛꯄꯒꯤ ꯊꯧꯗꯣꯛꯇ ꯆꯦꯟꯅꯕ ꯀꯃꯥꯟꯗꯣ ꯄꯥꯔꯁꯅꯦꯜꯁꯤꯡ ꯄꯨꯊꯣꯛꯎ ꯑꯃꯗꯤ ꯊꯕꯛꯇꯒꯤ ꯁꯁꯄꯦꯟ ꯇꯧꯒꯗꯕꯅꯤ ꯍꯥꯏꯕ ꯋꯥꯐꯝ ꯖꯨꯟ 15ꯒꯤ ꯅꯨꯃꯤꯗꯥꯡ ꯋꯥꯏꯔꯝꯗꯒꯤ ꯉꯔꯥꯡ ꯐꯥꯎꯕ ꯁ꯭ꯇꯤꯌꯥꯔꯤꯡ ꯊꯥꯗꯣꯛꯇꯨꯅ ꯂꯩꯔꯛꯄꯅ ꯀꯩꯊꯦꯜꯃꯥꯟꯕꯤꯗ ꯇ꯭ꯔꯛ 100ꯔꯣꯝ ꯍꯦꯟꯅ ꯄꯟꯗꯨꯅ ꯂꯩꯔꯦ ꯍꯥꯏꯔꯤ꯫ ꯍꯤꯔꯝ ꯑꯁꯤꯒꯤ ꯃꯇꯥꯡꯗ ꯈꯣꯡꯖꯪ ꯆꯪꯁꯤꯜꯂꯤꯕ ꯗ꯭ꯔꯥꯏꯚꯔꯁꯤꯡꯅ ꯍꯥꯏ, ꯁ꯭ꯇꯤꯌꯥꯔꯤꯡ ꯊꯥꯗꯣꯛꯄꯒꯤ ꯈꯣꯡꯖꯪ ꯑꯁꯤ ꯃꯔꯨꯑꯣꯏꯅ LPG ꯄꯨꯕ ꯑꯃꯗꯤ ꯄꯦꯇ꯭ꯔꯣꯂꯤꯌꯝ ꯄꯨꯕ ꯒꯥꯔꯤꯁꯤꯡꯇꯒꯤ ꯑꯣꯏꯕ ꯈꯣꯡꯖꯪꯅꯤ꯫ ꯊꯥ ꯑꯁꯤꯒꯤ ꯇꯥꯡ 15ꯒꯤ ꯅꯨꯃꯤꯗꯥꯡꯗꯒꯤ ꯆꯪꯁꯤꯜꯂꯛꯈꯤꯕ ꯈꯣꯡꯖꯪ ꯑꯗꯨꯅ LPG ꯑꯃꯗꯤ ꯊꯥꯎ ꯄꯨꯕ ꯒꯥꯔꯤꯁꯤꯡ ꯖꯤꯔꯤꯕꯥꯝꯔꯣꯝꯗꯒꯤ ꯂꯣꯗ ꯇꯧꯗꯨꯅ ꯂꯥꯛꯂꯕꯁꯨ, ꯉꯔꯥꯡ ꯅꯨꯃꯤꯠ ꯍꯨꯝꯅꯤ ꯁꯨꯔꯕ ꯐꯥꯎꯕꯗ ꯏꯝꯐꯥꯜꯗ ꯆꯪꯁꯤꯟꯗꯅ ꯀꯩꯊꯦꯜꯃꯥꯟꯕꯤꯗ ꯄꯔꯦꯡ ꯈꯥꯝꯗꯨꯅ ꯂꯩꯔꯛꯄꯗꯒꯤ ꯍꯧꯖꯤꯛ ꯍꯧꯖꯤꯛ ꯒꯥꯔꯤ 100 ꯍꯦꯟꯅ ꯄꯔꯦꯡ ꯂꯦꯡꯗꯨꯅ ꯂꯩꯔꯦ ꯍꯥꯏꯔꯤ꯫ ꯑꯗꯨꯝ ꯑꯣꯏꯅꯃꯛ, ꯇꯦꯡꯀꯔ ꯑꯃꯗꯤ ꯕꯨꯂꯦꯠ LPG ꯇ꯭ꯔꯛꯁꯤꯡ ꯅꯠꯇꯕ ꯑꯇꯩ ꯑꯇꯣꯞꯄ ꯇꯣꯉꯥꯟ ꯇꯣꯉꯥꯟꯕ ꯄꯣꯠ ꯄꯨꯕ ꯇ꯭ꯔꯛꯁꯤꯡꯗꯤ ꯂꯝꯕꯤ ꯑꯁꯤꯗ ꯑꯗꯨꯃꯛ ꯍꯥꯟꯅꯒꯤ ꯃꯇꯧꯒꯨꯝ ꯆꯠꯂꯤ ꯍꯥꯏꯅ ꯗ꯭ꯔꯥꯏꯚꯔ ꯑꯃꯅ ꯐꯣꯡꯗꯣꯔꯛꯈꯤ꯫ ꯑꯗꯨꯒ ꯑꯃꯨꯛꯀ ꯑꯃꯨꯛ ꯖꯋꯥꯟ ꯂꯥꯟꯃꯤ KCP ꯏꯆꯤꯟ ꯏꯅꯥꯎꯒꯤ ꯃꯥꯏꯀꯩꯗꯒꯤ ꯀꯪꯂꯩꯄꯥꯛꯇ ꯕꯟ ꯑꯃꯗꯤ ꯕ꯭ꯂꯣꯀꯦꯠꯅ ꯈꯣꯡꯖꯪ ꯑꯣꯏꯅ ꯆꯪꯁꯤꯜꯂꯛꯄ ꯁꯨꯡꯌꯥ ꯌꯥꯔꯣꯏ ꯍꯥꯏꯕ ꯋꯥꯐꯝ ꯑꯃꯗꯤ ꯃꯌꯥꯝꯗ ꯄꯥꯎꯖꯦꯜ ꯊꯝꯃꯛꯏ꯫ ꯍꯥꯏꯔꯤꯕ ꯄꯥꯎꯖꯦꯜꯁꯦ ꯇꯥꯃꯤꯟꯅꯁꯤ꯫ ꯃꯔꯝꯗꯤ ꯅꯣꯡꯃꯒꯤ ꯆꯔꯥ ꯇꯥꯟꯅ ꯆꯥꯖꯔꯤꯕ, ꯅꯣꯡꯃꯒꯤ ꯈꯨꯠꯁꯨꯃꯟ ꯄꯨꯁꯜꯂꯒ ꯌꯨꯝꯗ ꯆꯔꯥ ꯊꯣꯡꯉꯨꯗꯣꯔꯤꯕ ꯆꯥꯛꯁꯦ ꯅꯣꯡꯃꯩ ꯈꯨꯠꯁꯨꯃꯟꯗꯨꯅ ꯄꯨꯁꯜꯂꯒ ꯆꯥꯗꯣꯔꯤꯕꯅꯤ꯫ ꯑꯁꯤꯒꯨꯝꯕ ꯑꯋꯥ ꯑꯅꯥ ꯀꯌꯥ ꯑꯃ ꯊꯦꯡꯅꯔꯛꯄꯗꯒꯤ ꯕ꯭ꯂꯣꯀꯦꯠ ꯇꯧꯔꯒꯗꯤ, ꯕꯟ ꯇꯧꯔꯒꯗꯤ ꯅꯣꯡꯃꯒꯤ ꯆꯔꯥ ꯇꯥꯟꯅ ꯆꯥꯔꯤꯕ ꯀꯥꯡꯕꯨꯁꯤꯡꯗ ꯀꯗꯥꯏ ꯐꯥꯎꯕ ꯁꯣꯛꯂꯛꯏ ꯍꯥꯏꯕꯁꯦ, ꯀꯗꯥꯏ ꯐꯥꯎꯕꯗ ꯋꯥꯔꯛꯏ ꯍꯥꯏꯕꯁꯦ ꯑꯁꯤ ꯈꯟꯊꯕꯗꯒꯤ ꯖꯥꯑꯣꯟ ꯂꯥꯟꯃꯤ KCP ꯏꯆꯤꯟ ꯏꯅꯥꯎꯒꯤ ꯃꯥꯏꯀꯩꯗꯒꯤ ꯀꯪꯂꯩꯄꯥꯛꯀꯤ ꯃꯅꯨꯡꯗ ꯕ꯭ꯂꯣꯀꯦꯠ ꯑꯃꯗꯤ ꯕꯟꯅ ꯈꯣꯡꯖꯪ ꯑꯣꯏꯅ ꯆꯪꯁꯤꯟꯕ ꯌꯥꯔꯣꯏ ꯍꯥꯏꯕꯁꯦ ꯈꯪꯍꯜꯂꯛꯏ꯫ ꯍꯥꯏꯔꯤꯕ ꯄꯥꯎꯖꯦꯜ ꯑꯁꯤꯁꯨ ꯇꯥꯃꯤꯟꯅꯁꯤ ꯏꯆꯤꯟ ꯏꯅꯥꯎ ꯃꯌꯥꯝ꯫ ꯀꯪꯂꯩꯄꯥꯛꯇ ꯕꯟ ꯑꯃꯁꯨꯡ ꯕ꯭ꯂꯣꯀꯦꯠꯄꯨ ꯈꯣꯡꯖꯪꯒꯤ ꯄꯥꯝꯕꯩ ꯑꯣꯏꯅ ꯁꯤꯖꯤꯟꯅꯔꯛꯄ ꯁꯨꯛꯌꯥ ꯌꯥꯔꯣꯏ ꯍꯥꯏꯅ KCPꯅ ꯐꯣꯡꯗꯣꯔꯛꯈ꯭ꯔꯦ꯫ ꯀꯪꯂꯩꯄꯥꯛ ꯀꯝꯃ꯭ꯌꯨꯅꯤꯁ꯭ꯠ ꯄꯥꯔꯇꯤꯒꯤ ꯏꯟꯐꯣꯔꯃꯦꯁꯟ ꯑꯦꯟ ꯄꯕ꯭ꯂꯤꯛ ꯔꯤꯂꯦꯁꯟꯒꯤ ꯁꯦꯀ꯭ꯔꯦꯇꯔꯤ M ꯄꯨꯟꯁꯤꯕ ꯃꯩꯇꯩꯅ ꯉꯔꯥꯡ ꯊꯣꯔꯛꯄ ꯆꯦꯔꯣꯜ ꯑꯃꯗ ꯄꯥꯎꯕꯤꯇꯦꯛ ꯃꯌꯥꯏ ꯂꯩꯀꯥꯏꯗꯒꯤ ꯃꯣꯇꯣꯔ ꯁꯥꯏꯀꯜ ꯍꯨꯔꯥꯟꯕꯅꯤ ꯍꯥꯏꯅ ꯆꯤꯡꯅꯕꯗꯒꯤ ꯇꯝꯊꯤꯕ ꯃꯑꯣꯡꯗ ꯃꯩꯇꯩ ꯄꯥꯡꯒꯜ ꯑꯃ ꯍꯥꯠꯈꯤꯕ ꯊꯧꯗꯣꯛꯄꯨ ꯄꯥꯔꯇꯤꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯏ꯫ ꯑꯗꯨꯒ ꯃꯁꯤ ꯈꯛꯇ ꯅꯠꯇꯅ ꯃꯩꯇꯩꯒꯤ ꯂꯨꯞ ꯑꯃꯒꯤ ꯑꯀꯛꯅꯕ ꯃꯤꯑꯣꯏ ꯈꯔꯒ ꯃꯔꯤ ꯂꯩꯅꯕ ꯊꯧꯗꯣꯛ ꯑꯁꯤꯒꯤ ꯃꯇꯥꯡꯗ ꯀꯥꯡꯂꯨꯞꯀꯤ ꯑꯣꯏꯕ ꯁꯛꯇꯝ ꯑꯃ ꯄꯨꯊꯣꯛꯅꯕ ꯍꯣꯠꯅꯔꯤꯕꯁꯤꯡꯕꯨꯁꯨ ꯑꯀꯟꯕ ꯃꯑꯣꯡꯗ ꯌꯥꯅꯤꯡꯗꯦ ꯍꯥꯏꯔꯤ꯫ ꯑꯗꯨꯕꯨ ꯃꯔꯤ ꯂꯩꯅꯕ ꯂꯨꯞ ꯑꯗꯨꯒꯤ ꯄꯨꯝꯅꯃꯛ ꯑꯃꯁꯨꯡ ꯃꯩꯇꯩ ꯐꯨꯔꯨꯞ ꯄꯨꯝꯅꯃꯛꯄꯨ ꯌꯥꯅꯤꯡꯗꯕ ꯐꯣꯡꯗꯣꯛꯄꯗꯤ ꯏꯂꯣꯖꯤꯀꯦꯜ ꯑꯣꯏꯕ ꯑꯃꯁꯨꯡ ꯃꯤꯌꯥꯝꯅ ꯌꯥꯅꯤꯡꯂꯣꯏꯗꯕ ꯊꯧꯑꯣꯡꯅꯤ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯄꯥꯔꯇꯤꯒꯤ ꯃꯥꯏꯀꯩꯗꯒꯤ ꯀꯪꯂꯩꯄꯥꯛꯇ ꯃꯇꯝ ꯄꯨꯝꯕꯒꯤ ꯑꯣꯏꯅ ꯕꯟꯒꯤ ꯈꯣꯡꯖꯪꯗꯤ ꯑꯊꯤꯡꯕ ꯊꯝꯂꯦ ꯍꯥꯏꯕꯁꯤ ꯕꯟ ꯇꯧꯒꯅꯤ ꯍꯥꯏꯅ ꯂꯥꯎꯊꯣꯛꯈꯤꯕ ꯄꯥꯡꯒꯜ ꯇꯦꯝ ꯑꯃꯁꯨꯡ ꯂꯨꯞ ꯑꯁꯤꯒꯤ ꯊꯧꯃꯤ ꯄꯨꯝꯅꯃꯛꯇ ꯑꯃꯨꯛ ꯍꯟꯅ ꯈꯪꯍꯜꯂꯤ꯫ ꯄꯥꯔꯇꯤꯅ ꯊꯥ ꯑꯁꯤꯒꯤ 11ꯗ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯒꯤ ꯈꯨꯠꯊꯥꯡꯗ ꯃꯅꯤꯄꯨꯔꯒꯤ ꯃꯤꯌꯥꯝꯗ ꯕꯟꯒꯤ ꯈꯣꯡꯖꯪꯗ ꯑꯊꯤꯡꯕ ꯊꯝꯂꯦ ꯍꯥꯏꯕ ꯋꯥꯐꯝꯁꯤ ꯃꯥꯡꯖꯧꯅꯅ ꯈꯪꯍꯟꯈ꯭ꯔꯕꯅꯤ꯫ ꯕꯟ ꯑꯃꯁꯨꯡ ꯕ꯭ꯂꯣꯀꯦꯠꯄꯨ ꯀꯪꯂꯩꯄꯥꯛꯇ ꯄ꯭ꯔꯣꯇꯦꯁ ꯇꯧꯕꯒꯤ ꯈꯨꯠꯂꯥꯏ ꯑꯣꯏꯅ ꯁꯤꯖꯤꯟꯅꯔꯛꯄꯗ ꯄꯥꯔꯇꯤꯒꯤ ꯃꯥꯏꯀꯩꯗꯒꯤ ꯍꯤꯔꯝ ꯑꯃꯠꯇꯗ ꯌꯥꯁꯤꯟꯅꯕ ꯇꯧꯔꯣꯏ ꯍꯥꯏꯕꯁꯤ ꯃꯈꯥ ꯇꯥꯅ ꯈꯪꯍꯜꯂꯤ ꯍꯥꯏꯔꯤ꯫ ꯑꯁꯤꯒꯨꯝꯕ ꯈꯣꯡꯖꯪꯁꯤꯡ ꯑꯁꯤꯅ ꯅꯣꯡꯃ ꯅꯣꯡꯃꯒꯤ ꯈꯨꯠꯁꯨꯃꯜꯅ ꯍꯤꯡꯖꯔꯤꯕ ꯃꯤꯑꯣꯏꯁꯤꯡ, ꯑꯅꯥ ꯂꯥꯌꯦꯡꯒꯤ ꯏꯃꯔꯖꯦꯟꯁꯤꯒꯤ ꯊꯕꯛ ꯑꯃꯁꯨꯡ ꯁ꯭ꯀꯨꯜꯗ ꯃꯍꯩ ꯇꯝꯕ ꯆꯠꯂꯤꯕ ꯑꯉꯥꯡꯁꯤꯡ ꯑꯃꯗꯤ ꯈꯨꯟꯅꯥꯏ ꯑꯁꯤꯒꯤ ꯁꯦꯟꯃꯤꯠꯂꯣꯟꯗ ꯈꯝ ꯊꯦꯡꯅ ꯁꯣꯛꯍꯜꯂꯤ꯫ ꯄꯥꯔꯇꯤꯒꯤ ꯈꯣꯡꯐꯝꯗꯤ ꯀꯟꯁꯇ꯭ꯔꯛꯇꯤꯚ ꯑꯣꯏꯕ ꯑꯃꯁꯨꯡ ꯐꯨꯔꯨꯞ ꯃꯁꯦꯜꯒꯤ ꯃꯔꯛꯇ ꯋꯥꯔꯤ ꯋꯥꯇꯥꯏ ꯁꯥꯟꯅꯗꯨꯅ ꯁꯪꯇꯥꯏꯅꯕ ꯄꯨꯔꯛꯄꯅꯤ꯫ ꯃꯁꯤꯒꯤ ꯃꯍꯨꯠꯇ ꯃꯤꯌꯥꯝꯗ ꯆꯩꯊꯦꯡ ꯄꯤꯒꯗꯕ ꯑꯀꯟꯕ ꯈꯣꯡꯖꯪ ꯆꯪꯁꯤꯜꯂꯣꯏꯗꯕꯅꯤ ꯍꯥꯏꯕꯁꯤꯅꯤ꯫ ꯃꯩꯇꯩ ꯑꯃꯁꯨꯡ ꯀꯨꯀꯤ ꯑꯅꯤꯒꯤ ꯃꯔꯛꯇ ꯑꯀꯟꯕ ꯏꯔꯥꯡ ꯊꯣꯛꯄꯗ ꯄꯥꯔꯇꯤꯒꯤ ꯃꯥꯏꯀꯩꯗꯒꯤꯗꯤ ꯃꯇꯝ ꯆꯨꯞꯄꯗ ꯗꯥꯏꯂꯣꯒ ꯆꯠꯊꯗꯨꯅ ꯋꯥꯔꯣꯏꯁꯤꯟ ꯄꯨꯔꯛꯄꯅ ꯆꯨꯝꯒꯅꯤ ꯍꯥꯏꯕ ꯋꯥꯐꯝ ꯐꯣꯡꯗꯣꯛꯈꯤꯕ ꯂꯩꯈ꯭ꯔꯦ꯫ ꯑꯗꯨꯒ ꯀꯨꯀꯤ ꯐꯨꯔꯨꯞꯀꯤ ꯃꯤꯑꯣꯏ ꯄꯨꯝꯅꯃꯛꯄꯨ ꯃꯔꯥꯜ ꯁꯤꯕꯒꯤ ꯃꯍꯨꯠꯇ ꯃꯤꯇꯩ ꯐꯨꯔꯨꯞꯇ ꯂꯥꯟꯗꯥꯔꯤꯕ ꯀꯨꯀꯤ-ꯖꯣ ꯅꯥꯔꯀꯣ ꯇꯦꯔꯣꯔꯤꯁ ꯈꯛꯇꯃꯛ ꯇꯥꯔꯒꯦꯠ ꯇꯧꯒꯗꯕꯅꯤ ꯍꯥꯏꯔꯤ꯫ ꯃꯔꯝ ꯑꯁꯤꯅ ꯑꯁꯤꯒꯨꯝꯕ ꯊꯧꯗꯣꯛ ꯑꯃꯅ ꯀꯪꯂꯩꯄꯥꯛꯇ ꯂꯩꯃꯤꯟꯅꯔꯤꯕ ꯌꯦꯜꯍꯧꯃꯤ ꯐꯨꯔꯨꯞꯁꯤꯡꯒꯤ ꯃꯔꯛꯇ ꯊꯣꯛꯍꯟꯅꯤꯡꯗꯕ ꯊꯧꯗꯣꯛꯁꯤꯡ ꯊꯣꯔꯛꯇꯅꯕ CSOꯁꯤꯡꯅ ꯍꯣꯠꯅꯒꯗꯕꯅꯤ ꯍꯥꯏꯔꯤ꯫ ꯄꯥꯔꯇꯤꯒꯤ ꯄꯣꯂꯤꯇꯤꯀꯦꯜ ꯁ꯭ꯇꯦꯟꯗꯤꯡ ꯀꯃꯤꯇꯤ ꯃꯩꯇꯩ ꯑꯃꯁꯨꯡ ꯄꯥꯡꯒꯜ ꯐꯨꯔꯨꯞꯀꯤ ꯃꯔꯛꯇ ꯏꯪ ꯇꯞꯄ ꯑꯃꯁꯨꯡ ꯅꯨꯡꯁꯤ ꯆꯥꯟꯅꯅ ꯂꯩꯃꯤꯟꯅꯕꯒꯤ ꯃꯇꯤꯛ ꯃꯌꯥꯏ ꯐꯖꯅ ꯈꯪꯉꯦ ꯍꯥꯏꯔꯗꯨꯅ ꯂꯤꯂꯣꯡ ꯆꯤꯡꯖꯥꯎꯗꯒꯤ ꯀꯣꯛꯇꯥꯗꯒꯤ MD Hassan ꯑꯃꯁꯨꯡ ꯀ꯭ꯋꯥꯛꯇꯥꯗꯒꯤ MD ꯈꯂꯤꯗꯀꯨꯝꯕ ꯃꯩꯇꯩ ꯄꯥꯡꯒꯜꯒꯤ ꯃꯤꯑꯣꯏ ꯈꯔꯅ ꯈꯨꯟꯅꯥꯏꯒꯤ ꯃꯥꯌꯣꯛꯇ ꯊꯕꯛ ꯇꯧꯔꯤ ꯑꯃꯁꯨꯡ ꯃꯩꯇꯩ ꯐꯨꯔꯨꯞꯀꯤ ꯃꯥꯏꯀꯩꯗꯒꯤꯅ ꯀꯨꯀꯤ-ꯖꯣ ꯅꯥꯔꯀꯣ ꯇꯦꯔꯣꯔꯤꯁ ꯒ꯭ꯔꯨꯞꯁꯤꯡꯒꯤ ꯃꯅꯨꯡꯗꯒꯤ ZRAꯒꯤ ꯐꯟ ꯈꯣꯝꯒꯠꯄꯗ ꯑꯃꯁꯨꯡ ꯗ꯭ꯔꯒ ꯁꯨꯡꯕꯗ ꯐꯣꯡꯅ ꯈꯨꯠꯁꯝꯅꯔꯤ ꯍꯥꯏꯕꯁꯨ ꯈꯪꯉꯤ꯫ ꯑꯗꯨꯕꯨ ꯑꯩꯈꯣꯏꯒꯤ ꯄꯥꯡꯒꯜ ꯏꯆꯤꯜ ꯏꯅꯥꯎꯁꯤꯡꯅ ꯐꯨꯔꯨꯞ ꯃꯁꯦꯜꯒꯤ ꯃꯔꯛꯇ ꯂꯩꯅꯔꯤꯕ ꯃꯃꯜ ꯌꯥꯝꯂꯕ ꯃꯔꯤ ꯈꯪꯕꯒ ꯂꯣꯏꯅꯅ ꯑꯃꯅ ꯑꯃꯕꯨ ꯏꯀꯥꯏ ꯈꯨꯝꯅꯕ ꯑꯃꯁꯨꯡ ꯃꯇꯦꯡ ꯄꯤꯅꯔꯛꯀꯅꯤ ꯍꯥꯏꯕꯒꯤ ꯊꯥꯖꯕ ꯊꯝꯖꯔꯤ ꯍꯥꯏꯔꯤ꯫ ꯑꯗꯨꯝ ꯑꯣꯏꯅꯃꯛ, ꯄꯥꯔꯇꯤꯒꯤ ꯄꯣꯂꯤꯇꯤꯀꯦꯜ ꯁ꯭ꯇꯦꯟꯗꯤꯡ ꯀꯃꯤꯇꯤꯅ ꯃꯤꯌꯥꯝꯗ ꯈꯝ ꯊꯦꯡꯕ ꯑꯋꯥ ꯆꯩꯊꯦꯡ ꯄꯤꯕ ꯕꯟ ꯑꯃꯁꯨꯡ ꯕ꯭ꯂꯣꯀꯦꯠꯀꯤ ꯈꯣꯡꯖꯪ ꯆꯪꯁꯤꯜꯂꯛꯄ ꯂꯨꯞꯁꯤꯡꯒꯤ ꯃꯥꯌꯣꯛꯇ ꯂꯦꯞꯀꯅꯤ, ꯃꯔꯝꯗꯤ ꯃꯈꯣꯏꯅ ꯈꯨꯟꯅꯥꯏ ꯑꯁꯤꯒꯤ ꯌꯥꯏꯐꯅꯕꯅꯤ ꯍꯥꯏꯗꯨꯅ ꯈꯣꯡꯖꯪꯁꯤꯡ ꯑꯁꯤꯕꯨ ꯆꯪꯁꯤꯟꯕ ꯋꯥꯈꯜ ꯌꯥꯎꯗꯕ ꯑꯃꯁꯨꯡ ꯊꯃꯣꯏ ꯄꯥꯟꯗꯕ ꯃꯤꯑꯣꯏꯁꯤꯡꯅꯤ ꯍꯥꯏꯔꯤ꯫ ꯇꯣꯇꯦꯜ ꯁꯠꯗꯥꯎꯟ ꯍꯟ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯏꯆꯤꯟ ꯏꯅꯥꯎ ꯃꯌꯥꯝ, ꯃꯣꯔꯦꯒꯤ ꯄꯥꯎꯗ ꯃꯄꯨꯡ ꯐꯥꯅ ꯇꯥꯃꯤꯟꯅꯁꯤ꯫ ꯗꯤꯄꯥꯔꯠꯃꯦꯟꯠꯀꯤ ꯀꯥꯡꯕꯨꯅ ꯍꯦꯜꯊ ꯀꯥꯔꯗꯀꯤ ꯄꯣꯔꯇꯦꯜꯗ ꯃꯩꯇꯩꯁꯤꯡꯒꯤ ꯈꯨꯟꯒꯤ ꯂꯤꯁ ꯀꯥꯔꯛꯇꯦ ꯍꯥꯏꯔꯤꯕ ꯄꯥꯎꯗ ꯃꯄꯨꯡ ꯐꯥꯅ ꯇꯥꯃꯤꯟꯅꯁꯤ꯫ ꯍꯥꯏꯕꯗꯤ ꯍꯧꯖꯤꯛ ꯍꯧꯖꯤꯛ ꯃꯅꯤꯄꯨꯔ ꯃꯅꯨꯡꯁꯤꯗ ꯇꯧꯔꯤꯕ ꯃꯇꯧ ꯃꯑꯣꯡ ꯃꯌꯥꯝꯁꯦ ꯀꯔꯤꯅꯣ? ꯃꯩꯇꯩꯁꯤꯡꯁꯤꯕꯨ ꯃꯨꯠꯊꯠꯅꯕ ꯍꯣꯠꯅꯔꯤꯕ ꯂꯥꯂꯣꯡ ꯃꯌꯥꯝꯁꯦ ꯌꯦꯡꯕꯤꯌꯨꯕ꯫ ꯈꯔꯅꯤ ꯃꯃꯥꯡꯗꯁꯨ MST, Manipur state transport ꯊꯥꯕ ꯒꯥꯔꯤ ꯆꯠꯄ ꯌꯥꯔꯣꯏ ꯍꯥꯏꯅ ꯑꯊꯤꯡꯕ ꯄꯤꯔꯦ꯫ ꯍꯧꯖꯤꯛ ꯑꯃꯨꯛꯀ ꯑꯃꯨꯛ ꯆꯍꯤ ꯂꯤꯁꯤꯡ ꯀꯌꯥꯒꯤ ꯃꯃꯥꯡꯗꯒꯤ ꯃꯣꯔꯦꯗ ꯃꯩꯇꯩꯁꯤꯡꯅ ꯈꯨꯟꯗꯥ ꯂꯩꯇꯥꯗꯨꯅ ꯂꯩꯔꯝꯃꯤꯕ ꯑꯗꯨꯒꯨꯝꯕ ꯃꯩꯇꯩꯒꯤ ꯈꯨꯟꯁꯤꯡꯗꯨꯁꯨ ꯀꯨꯀꯤꯒꯤ ꯈꯨꯟꯗ ꯑꯣꯟꯊꯣꯛꯈ꯭ꯔꯦ꯫ ꯊꯤꯒꯠꯂꯨꯕꯗ ꯗꯤꯄꯥꯔꯠꯃꯦꯟꯠꯒ ꯃꯔꯤ ꯂꯩꯅꯕ ꯀꯥꯡꯕꯨꯅ ꯍꯦꯜꯊ ꯀꯥꯔꯗ ꯄꯣꯔꯇꯦꯜꯗ ꯃꯩꯇꯩꯁꯤꯡꯒꯤ ꯈꯨꯟꯒꯤ ꯂꯤꯁ ꯀꯥꯔꯛꯇꯦ ꯍꯥꯏꯔꯛꯑꯦ꯫ ꯑꯗꯨꯁꯨ ꯃꯈꯣꯏꯒꯤ ꯗꯤꯄꯥꯔꯠꯃꯦꯟꯠꯒꯤ ꯃꯔꯤ ꯂꯩꯅꯕ ꯀꯥꯡꯕꯨꯅ ꯍꯥꯏꯔꯛꯏꯕꯅꯤ꯫ ꯑꯗꯨ ꯑꯣꯏꯔꯒꯗꯤ ꯃꯩꯇꯩꯁꯤꯡꯁꯦ ꯃꯔꯨ ꯐꯨꯡꯅ ꯃꯨꯊꯠꯅꯕ ꯑꯃꯗꯤ ꯃꯩꯇꯩꯁꯤꯡꯁꯤꯅ ꯈꯨꯟꯗꯥ ꯂꯩꯇꯥꯔꯝꯃꯤ ꯍꯥꯏꯕꯒꯤ ꯃꯩꯇꯩꯁꯤꯡꯒꯤ ꯈꯣꯡꯒꯨꯜ ꯃꯨꯊꯠꯄꯗ ꯗꯤꯄꯥꯔꯠꯃꯦꯟꯠꯀꯤ ꯀꯥꯡꯕꯨꯅ ꯑꯆꯧꯕ ꯃꯇꯦꯡ ꯄꯥꯡꯉꯤ ꯍꯥꯏꯕꯗ ꯑꯔꯥꯟꯕ ꯇꯥꯒꯗ꯭ꯔꯥꯕ? ꯑꯩꯈꯣꯏ ꯇꯨꯃꯤꯟꯅ ꯂꯩꯕ ꯌꯥꯕ꯭ꯔꯥꯕ? ꯑꯁꯤ ꯃꯤꯁꯑꯟꯗꯔꯁꯇꯦꯟꯗꯤꯡꯅꯤ ꯍꯥꯏꯔꯒ ꯇꯨꯃꯤꯟꯅ ꯂꯩꯁꯟꯕ ꯌꯥꯕ꯭ꯔꯥ? ꯑꯩꯈꯣꯏꯅ ꯊꯤꯒꯠꯂꯨꯔꯒꯅ ꯃꯤꯁꯑꯟꯗꯔꯁꯇꯦꯟꯗꯤꯡ ꯍꯥꯏꯔꯛꯇꯣꯔꯤꯕ꯭ꯔꯥ? ꯅꯠꯇ꯭ꯔꯒꯅ ꯃꯩꯇꯩꯁꯤꯡꯒꯤ ꯈꯨꯟ ꯃꯌꯥꯝꯁꯦ ꯅꯝꯐꯨ ꯍꯥꯐꯨꯗ ꯃꯨꯜꯂꯒ ꯀꯨꯀꯤꯁꯤꯡꯗ ꯄꯤꯗꯒꯤ ꯍꯣꯠꯅꯔꯤꯕ꯭ꯔꯥ? ꯀꯔꯤ ꯂꯥꯂꯣꯡꯅꯣꯕ? ꯏꯟꯗꯤꯌꯥꯗ ꯆꯜꯂꯨꯕꯒꯤ ꯑꯩꯈꯣꯏꯅ ꯉꯁꯤ ꯐꯪꯉꯤꯕ ꯑꯁꯤꯒꯨꯝꯕ ꯑꯋꯥꯕ ꯃꯌꯥꯝꯁꯦ ꯀꯔꯤꯅꯣꯕ? ꯑꯩꯈꯣꯏꯒꯤ ꯃꯩꯇꯩ ꯈꯨꯟꯖꯥꯅ ꯃꯁꯥꯒꯤ ꯂꯧꯐꯝꯗ ꯂꯧ ꯎꯕ ꯆꯠꯄꯗ ꯀꯨꯀꯤꯅ ꯀꯥꯞꯄꯛꯄꯗꯒꯤ ꯃꯩꯇꯩ ꯁꯣꯛꯇꯨꯅ ꯂꯩꯔꯦ꯫ ꯈꯔꯅꯤ ꯃꯃꯥꯡꯗꯁꯨ ꯄꯤꯛꯂꯤꯕ ꯑꯉꯥꯡ ꯑꯃꯁꯨ ꯃꯈꯣꯡꯅ ꯄꯥꯟꯕꯗꯤ ꯃꯈꯣꯡꯗꯣ ꯁꯣꯏꯅꯥꯏꯔꯦ꯫ ꯑꯁꯤꯒꯤ ꯃꯃꯥꯡꯗꯁꯨ ꯁ꯭ꯇꯨꯗꯦꯟꯠ ꯀꯌꯥ ꯑꯃ ꯑꯁꯣꯛ ꯑꯄꯟ ꯀꯌꯥ ꯑꯃ ꯅꯪꯉꯤ, ꯏꯃꯥ ꯀꯌꯥ ꯑꯃ ꯑꯁꯣꯛ ꯑꯄꯟ ꯅꯪꯉꯤ꯫ ꯁ꯭ꯇꯨꯗꯦꯟꯠꯕꯨ ꯐꯥꯔꯒ ꯑꯁꯤꯒ ꯃꯔꯦꯡ ꯃꯥꯅ ꯅꯣꯡꯃꯩꯅ ꯑꯇꯝꯅꯅ ꯀꯥꯞꯈꯤꯕ ꯂꯩ꯫ ꯑꯁꯤꯒꯨꯝꯕ ꯀꯌꯥ ꯑꯃ ꯃꯩꯇꯩꯒꯤ ꯃꯊꯛꯇ ꯑꯣꯠꯄ ꯅꯩꯕ ꯇꯧꯔꯤ꯫ ꯑꯁꯣꯛꯄꯁꯦ ꯃꯩꯇꯩ ꯈꯛꯇꯗ, ꯅꯝꯊꯕꯁꯦ ꯃꯩꯇꯩ ꯈꯛꯇꯗ꯫ ꯑꯗꯨꯒ ꯍꯧꯖꯤꯛ ꯄ꯭ꯔꯦꯁꯤꯗꯦꯟꯠ ꯔꯨꯜꯒꯤ ꯃꯅꯨꯡꯗ ꯅꯣꯡꯃꯩ ꯀꯥꯞꯄꯛꯄ ꯃꯥꯏꯀꯩꯗꯨꯒ ꯆꯞ ꯆꯥꯕ ꯄꯥꯅꯤꯁꯃꯦꯟꯠ, ꯆꯞ ꯆꯥꯕ ꯆꯩꯔꯥꯛ ꯄꯤꯒꯅꯤ, ꯑꯥꯏꯟꯒꯤ ꯑꯣꯏꯕ ꯑꯦꯛꯁꯟ ꯂꯧꯈꯠꯀꯅꯤ ꯍꯥꯏꯈꯤꯕꯅꯦ꯫ ꯍꯧꯖꯤꯛꯇꯤ ꯀꯨꯀꯤꯁꯤꯡꯒꯤ ꯃꯊꯛꯇ ꯑꯥꯏꯟꯒꯤ ꯑꯣꯏꯕ ꯑꯦꯛꯁꯟ ꯂꯧꯒꯗ꯭ꯔꯥ? ꯀꯨꯀꯤꯁꯤꯡꯅ ꯃꯩꯇꯩꯅ ꯂꯧ ꯎꯗꯨꯅ ꯂꯩꯕ ꯐꯨꯕꯥꯂꯥꯗ ꯀꯨꯀꯤꯁꯤꯡꯅ ꯅꯣꯡꯃꯩ ꯀꯥꯞꯁꯤꯜꯂꯛꯄꯁꯦ ꯍꯧꯖꯤꯛ ꯍꯣꯁꯄꯤꯇꯥꯂꯥꯏꯁ ꯑꯣꯏꯅ ꯃꯩꯇꯩ ꯍꯧꯖꯤꯛ ꯍꯣꯁꯄꯤꯇꯥꯂꯥꯏꯁ ꯑꯣꯏꯔꯤ꯫ ꯑꯁꯤꯕ ꯑꯅꯥꯕ ꯀꯌꯥ ꯑꯃ ꯃꯩꯇꯩꯒꯤ ꯃꯊꯛꯇ ꯅꯪꯉꯁꯨ ꯎꯁꯤꯟꯅꯗꯕ ꯁꯥꯔꯒ ꯂꯩꯔꯦꯕ꯫ ꯉꯁꯤ ꯐꯥꯎꯗ ꯃꯩꯇꯩꯅ ꯀꯨꯀꯤꯗ ꯅꯣꯡꯃꯩ ꯀꯥꯞꯈꯤꯕ ꯂꯩꯇꯦ꯫ ꯉꯁꯤ ꯐꯥꯎꯗ ꯃꯩꯇꯩꯅ ꯍꯥꯟꯅ ꯏꯔꯥꯡ ꯍꯧꯒꯠꯈꯤꯕ ꯂꯩꯇꯦ, ꯏꯔꯥꯡ ꯁꯧꯒꯠꯈꯤꯕ ꯂꯩꯇꯦ꯫ ꯈꯨꯗꯝ ꯆꯥꯡꯗꯝꯁꯦ ꯑꯗꯨꯛꯀꯤ ꯃꯇꯤꯛ ꯄꯤꯅ ꯂꯩꯔꯕꯅꯤ꯫ ꯍꯧꯖꯤꯛ ꯍꯧꯖꯤꯛ ꯄ꯭ꯔꯦꯁꯤꯗꯦꯟꯠ ꯔꯨꯜꯒꯤ ꯃꯅꯨꯡꯗ ꯀꯨꯀꯤꯁꯤꯡꯅ ꯔꯨꯜ ꯊꯨꯒꯥꯏꯔꯛꯏꯕ ꯑꯁꯤꯒꯤ ꯃꯊꯛꯇ ꯆꯞ ꯆꯥꯕ ꯑꯦꯛꯁꯟ ꯂꯧꯈꯠꯄꯤꯌꯨ ꯍꯥꯏꯕ ꯋꯥꯐꯝꯁꯦ ꯁꯤ ꯍꯥꯏꯖꯒꯦ꯫ ꯑꯗꯨꯒ ꯁꯦꯟꯇ꯭ꯔꯦꯜ ꯒꯣꯚꯔꯟꯃꯦꯟꯠꯅ ꯊꯥꯕꯤꯔꯛꯏꯕ ꯁꯦꯟꯇ꯭ꯔꯦꯜ ꯐꯣꯔꯁ ꯀꯌꯥ ꯑꯃ ꯍꯧꯖꯤꯛ ꯂꯩꯔꯤ, ꯑꯗꯨꯗ ꯂꯩꯔꯤꯕ ꯁꯦꯟꯇ꯭ꯔꯦꯜ ꯐꯣꯔꯁꯁꯤꯡꯅ ꯆꯞ ꯆꯥꯕ ꯑꯥꯏꯟꯒꯤ ꯑꯣꯏꯕ ꯑꯦꯛꯁꯟ ꯂꯧꯈꯠꯂꯛꯀꯅꯤ ꯍꯥꯏꯕꯁꯦ ꯊꯥꯖꯕꯁꯨ ꯊꯝꯖꯔꯤ꯫ ꯁꯦꯟꯇ꯭ꯔꯦꯜ ꯒꯣꯚꯔꯟꯃꯦꯟꯠꯀꯤꯁꯨ ꯄꯨꯛꯅꯤꯡ ꯆꯤꯡꯁꯤꯟꯖꯒꯦ, ꯁ꯭ꯇꯦꯠ ꯒꯣꯚꯔꯟꯃꯦꯟꯠꯀꯤꯁꯨ ꯄꯨꯛꯅꯤꯡ ꯆꯤꯡꯁꯤꯟꯖꯒꯦ꯫ ꯑꯗꯨꯒ ꯂꯣꯏꯅ ꯂꯣꯏꯅꯅ ꯃꯣꯔꯦꯗ ꯂꯩꯔꯤꯕ ꯃꯩꯇꯩꯒꯤ ꯈꯨꯟꯁꯤꯡꯁꯤꯕꯨ ꯃꯩꯇꯩꯒꯤ ꯈꯨꯟꯒꯤ ꯂꯤꯁ ꯌꯥꯎꯔꯛꯇꯦ ꯍꯥꯏꯔꯤꯕꯁꯦ ꯑꯗꯨꯛꯀꯤ ꯃꯇꯤꯛ ꯅꯨꯡꯉꯥꯏꯖꯗꯦ꯫ ꯑꯁꯤꯒꯨꯝꯕ ꯇꯧꯔꯛꯏꯕ ꯃꯌꯥꯝ ꯑꯁꯦ ꯀꯔꯤꯅꯣ ꯍꯥꯏꯕꯁꯦ ꯁꯦꯟꯇ꯭ꯔꯦꯜ ꯒꯣꯚꯔꯟꯃꯦꯟꯠꯅ ꯃꯤꯠꯌꯦꯡ ꯆꯪꯍꯟꯕꯤꯌꯨ꯫ ꯁꯦꯟꯇ꯭ꯔꯦꯜ ꯒꯣꯚꯔꯟꯃꯦꯟꯠꯗ ꯑꯩꯈꯣꯏ ꯑꯁꯤ ꯔꯤꯀ꯭ꯋꯦꯁ ꯇꯧꯖꯒꯦ, ꯁꯦꯟꯇ꯭ꯔꯦꯜ ꯒꯣꯚꯔꯟꯃꯦꯟꯠꯀꯤ ꯄꯨꯛꯅꯤꯡ ꯆꯤꯡꯁꯤꯟꯖꯒꯦ꯫ ꯑꯗꯣ ꯏꯆꯤꯟ ꯏꯅꯥꯎ ꯃꯌꯥꯝ, ꯄꯥꯎꯁꯦ ꯃꯈꯥ ꯇꯥꯅ ꯑꯃꯨꯛ ꯌꯦꯡꯃꯤꯟꯅꯈꯤꯁꯤ꯫ ꯚꯤꯗꯤꯑꯣꯁꯦ ꯉꯁꯤꯒꯤꯗꯤ ꯃꯇꯥꯡ ꯑꯁꯤ ꯑꯃꯨꯛ ꯂꯣꯏꯁꯤꯟꯖꯔꯒꯦ, ꯏꯆꯤꯟ ꯏꯅꯥꯎ ꯃꯌꯥꯝ꯫ ꯄꯅꯤ꯫ ꯑꯗꯨꯕꯨ ꯑꯥꯙꯥꯔ ꯀꯥꯔꯗꯇ ꯌꯥꯎꯕ ꯂꯩꯐꯝ ꯍꯥꯞꯂꯛꯄꯒꯤ ꯃꯍꯨꯠ ꯀꯨꯀꯤꯒꯤ ꯈꯨꯜ ꯑꯣꯏꯅ ꯍꯥꯞꯂꯛꯂꯤꯕ ꯑꯁꯤ ꯀꯔꯤꯒꯤꯅꯣ? ꯂꯩꯉꯥꯛꯀ ꯃꯔꯤ ꯂꯩꯅꯕꯁꯤꯡꯗ ꯍꯪꯂꯨꯕꯗ ꯍꯦꯜꯊ ꯀꯥꯔꯗꯀꯤ ꯄꯣꯔꯇꯦꯜꯗ ꯃꯣꯔꯦꯒꯤ ꯃꯩꯇꯩ ꯂꯩꯀꯥꯏꯁꯤꯡꯒꯤ ꯃꯃꯤꯡ ꯌꯥꯎꯔꯝꯗ꯭ꯔꯦ ꯍꯥꯏꯔꯛꯈꯤ꯫ ꯃꯔꯝ ꯑꯗꯨꯅ ꯍꯦꯜꯊ ꯀꯥꯔꯗꯀꯤ ꯗꯤꯄꯥꯔꯠꯃꯦꯟꯠꯅ ꯃꯩꯇꯩ ꯈꯨꯜꯁꯤꯡ ꯑꯇꯝꯅꯅ ꯃꯨꯠꯊꯠꯅꯕ ꯍꯣꯠꯅꯔꯕ꯭ꯔꯥ ꯍꯥꯏꯕꯒꯤ ꯆꯤꯡꯅꯕ ꯐꯥꯎꯔꯦ꯫ ꯃꯔꯝ ꯑꯗꯨꯅ ꯑꯁꯣꯏꯕ ꯑꯁꯤ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ꯫ ꯂꯣꯏꯅꯅ ꯍꯦꯜꯊ ꯀꯥꯔꯗ ꯈꯔꯅ ꯂꯩꯐꯝ ꯂꯩꯀꯥꯏ ꯊꯥꯒꯗꯕꯗ ꯅꯣꯠ ꯑꯦꯚꯥꯏꯂꯦꯕꯜ ꯍꯥꯏꯅ ꯊꯥꯗꯨꯅ ꯌꯥꯎꯔꯤꯕ ꯑꯁꯤꯁꯨ ꯀꯔꯤꯒꯤꯅꯣ ꯍꯥꯏꯅ ꯃꯍꯥꯛꯅ ꯍꯪꯂꯗꯨꯅ ꯃꯤꯠꯌꯦꯡ ꯆꯪꯕꯤꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯟꯈꯤ꯫ ꯍꯟꯖꯤꯜꯂꯛꯂꯤꯕ ꯃꯩꯇꯩ IDPꯁꯤꯡ ꯃꯣꯔꯦꯗ ꯑꯃꯨꯛ ꯍꯟꯅ ꯍꯟꯖꯤꯟꯗꯨꯅ ꯈꯨꯟꯗꯥ ꯂꯩꯇꯥꯅꯕ ꯀꯟꯅ ꯍꯣꯠꯅꯔꯤꯉꯩ ꯆꯩꯔꯛꯇ ꯃꯤꯑꯣꯏ ꯀꯥꯡꯂꯨꯞ ꯈꯔꯅ ꯃꯣꯔꯦꯗ ꯃꯩꯇꯩꯁꯤꯡꯅ ꯈꯨꯟꯗꯥ ꯂꯩꯇꯥꯔꯝꯃꯤ ꯍꯥꯏꯕꯒꯤ ꯈꯣꯡꯒꯨꯜ ꯃꯨꯠꯊꯠꯅꯕ ꯀꯟꯅ ꯍꯣꯠꯅꯔꯛꯂꯤꯕ ꯂꯥꯂꯣꯡ ꯀꯌꯥ ꯑꯁꯤꯗ ꯂꯩꯉꯥꯛꯀ ꯃꯔꯤ ꯂꯩꯅꯕ ꯗꯤꯄꯥꯔꯠꯃꯦꯟꯠꯁꯤꯡꯁꯨ ꯃꯇꯦꯡ ꯄꯥꯡꯁꯤꯜꯂꯕ꯭ꯔꯥ ꯍꯥꯏꯕꯒꯤ ꯆꯥꯎꯅ ꯆꯤꯡꯅꯕ ꯐꯥꯎꯔꯦ ꯍꯥꯏꯅ Committee on Protection of Meitei Victims, ꯀꯣꯞꯃꯦꯞꯅ ꯐꯣꯡꯗꯣꯛꯈ꯭ꯔꯦ꯫ ꯑꯥꯙꯥꯔ ꯀꯥꯔꯗꯇ ꯂꯩꯈꯤꯕ ꯃꯣꯔꯦꯒꯤ ꯃꯩꯇꯩ ꯂꯩꯀꯥꯏꯁꯤꯡ ꯍꯦꯜꯊ ꯀꯥꯔꯗ ꯄꯤꯔꯛꯄꯗ ꯀꯨꯀꯤꯒꯤ ꯈꯨꯜ ꯃꯃꯤꯡ ꯑꯣꯟꯊꯣꯔꯛꯄꯗ ꯄꯦꯟꯅꯗ꯭ꯔꯦ꯫ ꯉꯔꯥꯡ ꯑꯥꯏꯗꯜꯁ ꯒꯔꯜꯁ ꯀꯣꯂꯦꯖ ꯑꯀꯥꯝꯄꯥꯠ ꯔꯤꯂꯤꯐ ꯀꯦꯝꯞꯇ ꯄꯥꯎꯃꯤꯁꯤꯡꯒ ꯎꯅꯕ ꯑꯃꯗ ꯀꯃꯤꯇꯤꯒꯤ Committee of Protection of Meitei Victims Chairman Leishangthem ꯏꯅꯥꯎꯆꯥ ꯃꯩꯇꯩꯅ ꯍꯥꯏ, ꯃꯣꯔꯦꯒꯤ ꯃꯩꯇꯩꯁꯤꯡꯅ ꯄꯥꯏꯔꯤꯕ ꯑꯥꯙꯥꯔ ꯀꯥꯔꯗꯇ ꯌꯥꯎꯕ ꯂꯩꯐꯝꯁꯤꯡꯒꯤ ꯃꯃꯤꯡꯒ ꯂꯩꯉꯥꯛꯅ ꯄꯤꯔꯛꯂꯤꯕ ꯍꯦꯜꯊ ꯀꯥꯔꯗꯀꯤ ꯂꯩꯐꯝꯁꯤꯡꯒ ꯃꯥꯟꯅꯔꯛꯇ꯭ꯔꯦ꯫ ꯑꯥꯙꯥꯔ ꯀꯥꯔꯗꯇ ꯌꯥꯎꯕ ꯃꯩꯇꯩ ꯂꯩꯀꯥꯏꯒꯤ ꯃꯃꯤꯡꯁꯤꯡ ꯍꯦꯜꯊ ꯀꯥꯔꯗꯇ ꯀꯨꯀꯤ ꯈꯨꯜ ꯃꯃꯤꯡꯁꯤꯡ ꯑꯣꯏꯅ ꯑꯣꯟꯊꯣꯔꯛꯂꯦ꯫ ꯑꯥꯙꯥꯔ ꯀꯥꯔꯗ ꯄꯤꯔꯒ ꯍꯦꯜꯊ ꯀꯥꯔꯗ ꯇꯥꯟꯊꯣꯛꯄꯅꯤ, ꯑꯗꯨꯕꯨ ꯑꯥꯙꯥꯔ ꯀꯥꯔꯗꯇ ꯌꯥꯎꯕ ꯂꯩꯐꯝ ꯍꯥꯞꯂꯛꯄꯒꯤ ꯃꯍꯨꯠ ꯀꯨꯀꯤꯒꯤ ꯈꯨꯜ ꯑꯣꯏꯅ ꯍꯥꯞꯂꯛꯂꯤꯕ ꯑꯁꯤ ꯀꯔꯤꯒꯤꯅꯣ? ꯂꯩꯉꯥꯛꯀ ꯃꯔꯤ ꯂꯩꯅꯕꯁꯤꯡꯗ ꯍꯪꯂꯨꯕꯗ ꯍꯦꯜꯊ ꯀꯥꯔꯗꯀꯤ ꯄꯣꯔꯇꯦꯜꯗ ꯃꯣꯔꯦꯒꯤ ꯃꯩꯇꯩ ꯂꯩꯀꯥꯏꯁꯤꯡꯒꯤ ꯃꯃꯤꯡ ꯌꯥꯎꯔꯝꯗ꯭ꯔꯦ ꯍꯥꯏꯔꯛꯈꯤ꯫ ꯃꯔꯝ ꯑꯗꯨꯅ ꯍꯦꯜꯊ ꯀꯥꯔꯗꯀꯤ ꯗꯤꯄꯥꯔꯠꯃꯦꯟꯠꯅ ꯃꯩꯇꯩ ꯈꯨꯜꯁꯤꯡ ꯑꯇꯝꯅꯅ ꯃꯨꯊꯠꯅꯕ ꯍꯣꯠꯅꯔꯕ꯭ꯔꯥ ꯍꯥꯏꯕꯒꯤ ꯆꯤꯡꯅꯕ ꯐꯥꯎꯔꯦ꯫ ꯃꯔꯝ ꯑꯗꯨꯅ ꯑꯁꯣꯏꯕ ꯑꯁꯤ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ꯫ ꯂꯣꯏꯅꯅ ꯍꯦꯜꯊ ꯀꯥꯔꯗ ꯈꯔꯅ ꯂꯩꯐꯝ ꯂꯩꯀꯥꯏ ꯊꯥꯒꯗꯕꯗ ꯅꯣꯠ ꯑꯦꯚꯥꯏꯂꯦꯕꯜ ꯍꯥꯏꯅ ꯊꯥꯗꯨꯅ ꯌꯥꯎꯔꯤꯕ ꯑꯁꯤꯁꯨ ꯀꯔꯤꯒꯤꯅꯣ ꯍꯥꯏꯅ ꯃꯍꯥꯛꯅ ꯍꯪꯂꯗꯨꯅ ꯃꯤꯠꯌꯦꯡ ꯆꯪꯕꯤꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯟꯈꯤ꯫ ꯄꯣꯔꯇꯦꯜꯗ ꯌꯥꯎꯗ꯭ꯔꯦ ꯍꯥꯏꯗꯨꯅ NA ꯍꯥꯏꯅ ꯊꯥꯔꯒ ꯊꯥꯗꯣꯔꯛꯄꯒꯤ ꯃꯍꯨꯠꯇ ꯄꯣꯔꯇꯦꯜꯗ ꯌꯥꯎꯗ꯭ꯔꯤꯕ ꯑꯁꯣꯏꯕꯁꯤꯡ ꯑꯗꯨ ꯆꯨꯝꯊꯣꯛꯄꯤꯗꯨꯅ ꯑꯁꯦꯡꯕ ꯑꯥꯙꯥꯔ ꯀꯥꯔꯗꯇ ꯌꯥꯎꯔꯤꯕꯁꯤꯡ ꯑꯗꯨ ꯍꯥꯞꯆꯤꯟꯕꯤꯔꯕꯗꯤ ꯅꯨꯡꯉꯥꯏꯒꯅꯤ꯫ ꯍꯤꯔꯝ ꯑꯁꯤꯒꯤ ꯃꯇꯥꯡꯗ ꯃꯔꯤ ꯂꯩꯅꯕ ꯗꯤꯄꯥꯔꯠꯃꯦꯟꯠꯁꯤꯡꯅ ꯃꯇꯧ ꯀꯔꯝꯅ ꯑꯇꯣꯞꯄ ꯂꯩꯀꯥꯏꯒꯤ ꯃꯃꯤꯡ ꯍꯥꯞꯆꯤꯜꯂꯛꯂꯤꯕꯅꯣ ꯍꯥꯏꯕꯁꯤꯒꯤ ꯃꯇꯥꯡꯗ ꯑꯀꯟꯅ ꯃꯤꯠꯌꯦꯡ ꯆꯪꯒꯗꯕꯅꯤ, ꯂꯣꯏꯅꯅ ꯑꯊꯨꯕꯗ ꯑꯁꯣꯏꯕꯁꯤꯡ ꯑꯁꯤ ꯆꯨꯝꯊꯣꯛꯀꯗꯕꯅꯤ ꯍꯥꯏꯅꯁꯨ ꯃꯍꯥꯛꯅ ꯃꯔꯤ ꯂꯩꯅꯕ ꯗꯤꯄꯥꯔꯠꯃꯦꯟꯠꯁꯤꯡꯒꯤ ꯄꯨꯛꯅꯤꯡ ꯆꯤꯡꯁꯤꯟꯈꯤ꯫ ꯉꯁꯤꯒꯤꯗꯤ ꯃꯇꯥꯡ ꯑꯁꯤꯒ ꯂꯣꯏꯁꯤꯟꯖꯔꯒꯦ꯫ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫